ꯄ꯭ꯔꯤꯊꯤꯕꯤꯒꯤ ꯑꯅꯤꯁꯨꯕ ꯂꯥꯟꯖꯥꯎꯗꯅꯤ꯫ ꯃꯩꯇꯩꯅꯗꯤ ꯖꯄꯥꯟ ꯂꯥꯟ ꯍꯥꯏꯅ ꯈꯪꯅꯕꯗꯨꯅꯤ꯫ ꯂꯥꯟ ꯑꯗꯨꯒꯤ ꯕ꯭ꯔꯤꯇꯤꯁ, ꯑꯃꯦꯔꯤꯀꯥ, ꯐ꯭ꯔꯥꯟꯁꯅꯆꯤꯡꯕꯒꯤ ꯃꯥꯏꯀꯩꯅꯤ ꯑꯦꯂꯥꯏꯠ ꯐꯣꯔꯁ꯫ ꯖꯔꯃꯅꯤ, ꯖꯄꯥꯟ ꯑꯃꯁꯨꯡ ꯏꯇꯥꯂꯤꯒꯤ ꯃꯥꯏꯀꯩꯅꯤ ꯑꯦꯛꯁꯤꯁ꯫ ꯈꯥ ꯅꯣꯡꯄꯣꯛ ꯑꯦꯁꯤꯌꯥꯒꯤ ꯂꯥꯟꯐꯝꯗ ꯖꯄꯥꯟꯅ ꯄꯥꯔꯜ ꯍꯥꯔꯕꯔ ꯊꯨꯒꯥꯏꯗꯨꯅ ꯀꯣꯔꯤꯌꯥ, ꯆꯤꯟ, ꯕꯔꯃꯥ, ꯃꯂꯦꯁꯤꯌꯥ, ꯊꯥꯏꯂꯦꯟ, ꯕꯣꯔꯅꯤꯌꯥ, ꯁꯤꯡꯒꯥꯄꯨꯔ, ꯁꯨꯃꯥꯇ꯭ꯔꯥ, ꯖꯥꯚꯥ ꯄꯨꯝꯅꯃꯛ ꯑꯁꯤ ꯇꯛꯈꯥꯏꯗꯨꯅ ꯗꯤꯜꯂꯤ ꯇꯝꯅ ꯇꯛꯁꯤꯜꯂꯛꯄ ꯃꯅꯤꯄꯨꯔ ꯐꯥꯎꯗꯨꯅ ꯆꯠꯄ ꯇꯥꯔꯛꯄꯅꯤ ꯖꯄꯥꯟ ꯂꯥꯟꯃꯤꯅ꯫ ꯃꯈꯣꯏꯅ ꯃꯅꯤꯄꯨꯔ ꯈꯨꯗꯨꯝ ꯆꯟꯈ꯭ꯔꯕꯗꯤ ꯏꯟꯗꯤꯌꯥ ꯀꯟꯕꯗꯤ ꯑꯋꯥꯕ ꯇꯥꯕꯅꯤ꯫ ꯃꯔꯝ ꯑꯗꯨꯅ UK, America, Africa, ꯀꯅꯥꯗꯥꯅꯆꯤꯡꯕꯗꯒꯤ ꯑꯀꯟ ꯑꯀꯟꯕ ꯂꯥꯟꯃꯤ, ꯑꯈꯟꯅꯕ ꯐꯣꯔꯁ ꯀꯌꯥꯃꯨꯛ ꯏꯝꯐꯥꯜꯗ ꯄꯩꯗꯨꯅ ꯖꯄꯥꯟꯕꯨ ꯊꯤꯡꯅꯕ ꯍꯣꯠꯅꯈꯤꯕꯅꯤ꯫ ꯅꯦꯄꯥꯜꯒꯤ ꯂꯥꯟꯃꯤ ꯐꯥꯎꯕ ꯏꯝꯐꯥꯜꯗ ꯂꯩꯔꯔꯦ꯫ ꯖꯄꯥꯟꯒꯤ ꯂꯥꯟꯖꯪꯗ ꯄꯨꯛꯅꯤꯡ ꯃꯤꯠꯌꯦꯡ ꯊꯝꯈ꯭ꯔꯕ ꯄ꯭ꯔꯤꯊꯤꯕꯤꯒꯤ ꯖꯥꯇꯤ ꯄꯨꯝꯅꯃꯛ ꯏꯝꯐꯥꯜꯒꯤ ꯏꯄꯥꯎꯗ ꯃꯤꯀꯨꯞ ꯅꯥꯍꯨꯝ ꯁꯤꯡꯅ ꯂꯩꯅꯈ꯭ꯔꯦ꯫ ꯏꯝꯐꯥꯜꯕꯨ ꯈꯪꯗꯕ ꯄ꯭ꯔꯤꯊꯤꯕꯤꯗ ꯂꯩꯈꯤꯗ꯭ꯔꯕꯅꯤ꯫ ꯏꯝꯐꯥꯜꯒꯤ ꯃꯇꯝꯅ ꯁ꯭ꯇꯦꯟꯗꯔꯗ ꯇꯥꯏꯝ ꯑꯣꯏꯈ꯭ꯔꯕꯅꯤ꯫ ꯃꯅꯤꯄꯨꯔꯒꯤ ꯏꯝꯐꯥꯜ ꯄ꯭ꯔꯖꯥꯅ ꯕꯣꯝꯒꯤ ꯃꯩꯁꯥ ꯅꯪꯈꯤꯕꯁꯤ ꯏꯪ ꯀꯨꯝꯖꯥ 1942ꯒꯤ ꯃꯦꯒꯤ ꯇꯥꯡ 10 ꯅꯣꯡꯃꯥꯏꯖꯤꯡ ꯅꯨꯃꯤꯠꯀꯤ ꯅꯨꯃꯤꯠ ꯌꯨꯡꯂꯝꯗꯥꯏꯗ ꯖꯄꯥꯟꯅ ꯖꯦꯜ, BOC, ꯈꯨꯌꯥꯊꯣꯡ ꯔꯤꯐ꯭ꯌꯨꯖꯤ ꯀꯦꯝꯞꯅꯆꯤꯡꯕꯗ ꯇꯝꯗꯨꯅ ꯊꯥꯗꯔꯛꯄ ꯕꯣꯝꯁꯤꯡ ꯑꯗꯨꯅ ꯑꯍꯥꯟꯕꯅꯤ꯫ ꯃꯊꯪ ꯊꯥꯡꯖ ꯅꯨꯃꯤꯠ ꯃꯦ 16ꯇ ꯊꯥꯗꯔꯕ ꯑꯗꯨꯅ ꯑꯅꯤꯁꯨꯕꯅꯤ꯫ ꯑꯗꯨꯒꯤ ꯃꯇꯨꯡ ꯇꯥꯔꯛꯄꯗ ꯊꯥꯗꯔꯕꯁꯤꯡ ꯑꯗꯨꯗꯤ ꯊꯥꯗꯨꯅ ꯂꯣꯏꯕ ꯅꯥꯏꯗ꯭ꯔꯦ꯫ ꯑꯌꯨꯛ ꯅꯨꯡꯊꯤꯜꯗ ꯊꯥꯗꯔꯝꯕꯗꯒꯤ ꯑꯍꯤꯡ ꯅꯣꯡꯉꯥꯜꯂꯝꯗꯥꯏ ꯐꯥꯎꯕ ꯀꯨꯡꯁꯤꯜꯂꯛꯂꯕꯅꯤ꯫ ꯏꯝꯐꯥꯜ ꯁꯍꯔ ꯃꯤ ꯄꯨꯝꯇꯥꯛ ꯇꯥꯈ꯭ꯔꯕꯅꯤ꯫ ꯃꯥꯟꯗꯣꯞ, ꯃꯟꯗꯤꯔ, ꯀꯪꯂꯥ, ꯀꯣꯅꯨꯡꯒꯤ ꯀꯨꯏꯅ ꯅꯤꯡꯊꯧ ꯄꯥꯜꯂꯤꯉꯩꯗꯒꯤ ꯂꯩꯔꯛꯂꯕ ꯕꯖꯥꯏ ꯁꯪ ꯍꯥꯏꯅ ꯈꯪꯅꯕ ꯏꯅ ꯀꯨꯞꯄ ꯌꯨꯝꯅꯆꯤꯡꯕ ꯖꯄꯥꯟꯒꯤ ꯃꯩ ꯍꯧꯕ ꯕꯣꯝ, ꯏꯟꯁꯦꯟꯗꯤꯌꯔꯤ ꯕꯣꯝ ꯊꯥꯗꯗꯨꯅ ꯇꯨꯝꯅ ꯃꯥꯡꯍꯟꯈ꯭ꯔꯕꯅꯤ꯫ ꯃꯇꯥꯡ ꯑꯁꯤ ꯐꯥꯎꯕꯗꯒꯤ ꯂꯥꯟ ꯂꯣꯏꯗ꯭ꯔꯤꯕ ꯐꯥꯎꯕ ꯂꯪꯐꯩ ꯆꯠꯈꯟꯈ꯭ꯔꯕ ꯃꯍꯥꯔꯥꯖ ꯕꯨꯙꯆꯟꯗ꯭ꯔ ꯁꯤꯡ ꯏꯝꯐꯥꯜ ꯑꯃꯗꯤ ꯀꯣꯅꯨꯡ ꯊꯥꯗꯣꯛꯇꯨꯅ ꯆꯠꯂꯝꯗꯦ꯫ ꯀꯣꯅꯨꯡꯗ ꯂꯦꯡꯗꯅ ꯂꯩꯔꯝꯃꯤ꯫ ꯍꯥꯏꯔꯤꯕ ꯃꯐꯝ ꯑꯁꯤꯗꯤ ꯕꯣꯝ ꯇꯣꯞꯀꯤ ꯑꯁꯣꯛ ꯑꯄꯟ ꯌꯧꯈꯤꯗꯦ꯫ ꯃꯇꯧ ꯑꯁꯨꯝꯅ ꯆꯍꯤ 4 ꯆꯨꯞꯅ ꯂꯥꯟ ꯈꯥꯡꯂꯕ ꯃꯇꯨꯡꯗ, ꯏꯪ ꯀꯨꯝꯖꯥ 1945ꯒꯤ ꯃꯌꯥꯏ ꯆꯜꯂꯛꯄ ꯃꯇꯝꯗ, ꯑꯦꯂꯥꯏꯗ ꯐꯣꯔꯁꯅ ꯍꯤꯔꯣꯁꯤꯃꯥ ꯑꯃꯁꯨꯡ ꯅꯥꯒꯥꯁꯥꯀꯤꯗ ꯑꯦꯇꯣꯝ ꯕꯣꯝ ꯊꯥꯗꯈꯤꯕꯗꯒꯤ ꯖꯄꯥꯟ ꯂꯥꯟ ꯂꯣꯏꯁꯤꯟꯈꯤ꯫ ꯑꯦꯇꯣꯝ ꯕꯣꯝꯒꯤ ꯆꯩꯅꯥ ꯐꯪꯂꯕ ꯖꯄꯥꯟꯅ ꯂꯥꯟ ꯃꯥꯏꯊꯤꯔꯦ ꯍꯥꯏꯅ ꯌꯥꯈ꯭ꯔꯦ꯫ ꯑꯁꯤꯒꯤ ꯃꯇꯨꯡ ꯇꯥꯔꯛꯄꯗ, ꯏꯪ ꯀꯨꯝꯖꯥ 1945 ꯑꯣꯛꯇꯣꯕꯔ 8ꯗ ꯚꯤꯂꯥꯠꯀꯤ ꯅꯤꯡꯊꯧꯔꯦꯜ ꯖꯣꯔꯖ ꯑꯥꯔꯥꯏꯅ ꯃꯅꯤꯄꯨꯔꯒꯤ ꯃꯍꯥꯔꯥꯖ ꯕꯨꯙꯆꯟꯗ꯭ꯔ ꯁꯤꯡꯗ ꯇꯦꯂꯤꯒ꯭ꯔꯥꯝ ꯇꯧꯔꯛꯈꯤ꯫ ꯃꯍꯥꯔꯥꯖ ꯁꯥꯍꯦꯕ ꯑꯃꯁꯨꯡ ꯃꯍꯥꯔꯥꯖ ꯁꯥꯍꯦꯕꯀꯤ ꯄ꯭ꯔꯖꯥꯅ ꯑꯦꯂꯥꯏꯗ ꯐꯣꯔꯁꯀꯤ ꯂꯥꯟ ꯉꯝꯕꯗ ꯄꯤꯈꯤꯕ ꯃꯇꯦꯡꯕꯨ ꯁꯤꯡꯊꯥꯖꯔꯗꯨꯅ, ꯏꯪ ꯀꯨꯝꯖꯥ 1891ꯗꯒꯤ ꯍꯧꯅ ꯄꯤꯔꯛꯂꯤꯕ ꯆꯍꯤꯒꯤ ꯂꯨꯄꯥ 50,000 ꯑꯗꯨ ꯈꯨꯗꯛꯇꯒꯤ ꯃꯇꯝ ꯆꯨꯞꯄꯒꯤ ꯑꯣꯏꯅ ꯀꯣꯛꯂꯦ꯫ ꯃꯇꯝ ꯑꯗꯨꯒꯤ ꯁꯦꯟꯊꯣꯛ ꯂꯩꯇ꯭ꯔꯕ ꯃꯅꯤꯄꯨꯔꯒꯨꯝꯕ ꯂꯩꯕꯥꯛꯇ ꯍꯥꯏꯔꯤꯕ ꯁꯦꯟꯐꯝ ꯑꯁꯤ ꯑꯔꯥꯏꯕ ꯅꯠꯇꯦ꯫ ꯍꯧꯈ꯭ꯔꯕ ꯆꯍꯤ 55 ꯑꯁꯤ ꯂꯦꯞꯇꯅ ꯄꯤꯔꯛꯂꯤꯕꯅꯤ꯫ ꯄꯣꯠꯂꯨꯝ ꯑꯁꯤꯃ ꯊꯥꯈꯤꯕꯁꯨ ꯈꯖꯤꯛꯀꯤ ꯋꯥ ꯅꯠꯇꯦ꯫ ꯂꯩꯕꯥꯛ ꯄ꯭ꯔꯖꯥ ꯅꯨꯡꯉꯥꯏꯅꯈꯤ꯫ ꯕꯨꯙꯆꯟꯗ꯭ꯔꯗ ꯂꯩꯁꯦꯝꯕ ꯍꯥꯏꯕ ꯃꯤꯡꯊꯣꯜ ꯑꯃꯁꯨ ꯄꯤꯈꯤ꯫ ꯆꯍꯤ ꯈꯔꯗꯤ ꯑꯣꯛꯇꯣꯕꯔ 8 ꯑꯁꯤ ꯂꯩꯕꯥꯛꯀꯤ ꯁꯨꯇꯤ ꯑꯣꯏꯔꯝꯃꯤ꯫ ꯂꯥꯟ ꯂꯣꯏꯔꯕ ꯃꯇꯨꯡ ꯄꯪꯀꯨꯏ ꯀꯨꯏꯗꯅ ꯕ꯭ꯔꯤꯇꯤꯁ ꯄꯥꯔꯂꯥꯃꯦꯟꯠꯇꯁꯨ ꯑꯍꯣꯡꯕ ꯑꯃ ꯂꯥꯛꯈꯤ꯫ ꯆꯔꯆꯤꯜꯅ ꯂꯨꯆꯤꯡꯕ ꯀꯟꯖꯔꯚꯦꯇꯤꯚ ꯁꯔꯀꯥꯔ ꯆꯠꯈꯤꯗꯨꯅ ꯁꯤ ꯑꯥꯔ ꯑꯦꯠꯂꯤꯅ ꯄ꯭ꯔꯥꯏꯝ ꯃꯤꯅꯤꯁꯇꯔ ꯑꯣꯏꯕ ꯂꯦꯕꯔ ꯒꯚꯔꯟꯃꯦꯟꯠ ꯑꯃ ꯂꯥꯛꯈꯤ꯫ ꯑꯦꯠꯂꯤꯅ ꯏꯟꯗꯤꯌꯥꯕꯨ ꯏꯟꯗꯤꯄꯦꯟꯗꯦꯟꯁ ꯄꯤꯅꯅꯕ ꯈꯟꯅꯔꯛꯄꯒ ꯂꯣꯏꯅꯅ ꯌꯥꯝꯅ ꯊꯨꯅ ꯕꯤꯜ ꯑꯃ ꯕ꯭ꯔꯤꯇꯤꯁ ꯄꯥꯔꯂꯤꯌꯥꯃꯦꯟꯠꯇ ꯄꯨꯊꯣꯛꯅꯕ ꯊꯧꯔꯥꯡ ꯇꯧꯔꯛꯄꯒꯤ ꯄꯥꯎ ꯚꯥꯔꯠꯀꯤ ꯀꯥꯆꯤꯟ ꯀꯣꯌꯥ ꯁꯤꯟꯕ ꯊꯨꯡꯅ ꯇꯥꯟꯅꯔꯛꯂꯦ꯫ ꯃꯁꯤꯒ ꯂꯣꯏꯅꯅ ꯃꯅꯤꯄꯨꯔꯗꯁꯨ ꯃꯅꯤꯄꯨꯔ ꯁ꯭ꯇꯦꯠ ꯗꯔꯕꯥꯔꯒꯤ ꯄ꯭ꯔꯁꯤꯗꯦꯟꯠ ꯑꯣꯏꯔꯝꯕ ꯄꯤꯌꯥꯔꯁꯟ ꯁꯥꯍꯦꯕꯅ ꯍꯤꯜ ꯔꯦꯒꯨꯂꯦꯁꯟ ꯑꯃꯁꯨꯡ ꯀꯟꯁꯇꯤꯇ꯭ꯌꯨꯁꯟ ꯑꯣꯐ ꯃꯅꯤꯄꯨꯔ ꯁꯦꯝꯗꯨꯅ ꯏꯪ ꯀꯨꯝꯖꯥ 1947ꯀꯤ ꯃꯃꯥꯡꯗꯒꯤ ꯆꯠꯅꯕ ꯍꯧꯈ꯭ꯔꯦ꯫ ꯃꯇꯥꯡ ꯑꯁꯤꯗꯗꯤ ꯄ꯭ꯔꯁꯤꯗꯦꯟꯠ ꯑꯣꯐ ꯃꯅꯤꯄꯨꯔ ꯁ꯭ꯇꯦꯠ ꯗꯔꯕꯥꯔ ꯍꯤꯜꯁꯅ ꯃꯅꯤꯡ ꯇꯧꯅ ꯃꯊꯟꯇ ꯁꯥꯁꯟ ꯇꯧꯔꯝꯕ ꯑꯗꯨ ꯍꯤꯖ ꯍꯥꯏꯅꯦꯁ ꯏꯟ ꯀꯥꯎꯟꯁꯤꯜꯒꯤ ꯃꯈꯥꯗ ꯊꯝꯈ꯭ꯔꯦ꯫ ꯑꯗꯨꯒ ꯃꯍꯥꯔꯥꯖꯄꯨꯅ ꯀꯟꯁꯇꯤꯇ꯭ꯌꯨꯁꯅꯦꯜ ꯍꯦꯗ ꯑꯣꯏꯅꯇ ꯂꯩꯅꯕꯒꯤ ꯃꯑꯣꯡꯗ ꯂꯥꯛꯂꯦ꯫ ꯃꯗꯨ ꯄꯨꯝꯅꯃꯛ ꯂꯩꯗꯨꯅꯁꯨ ꯕ꯭ꯔꯤꯇꯤꯁꯀꯤ ꯁꯛꯇꯤ ꯃꯄꯥꯡꯒꯜ ꯃꯊꯧꯅꯥ ꯂꯩꯔꯤꯉꯩ ꯃꯇꯥꯡ ꯊꯣꯛꯄꯅ ꯑꯊꯤꯡꯕ, ꯑꯄꯟꯕ, ꯌꯥꯕ ꯌꯥꯗꯕ ꯄꯟ ꯄꯨꯝꯅꯃꯛ ꯅꯝꯊꯦꯛꯇꯨꯅ ꯃꯅꯤꯄꯨꯔ ꯁ꯭ꯇꯦꯠꯀꯤ ꯁꯥꯁꯟ ꯃꯑꯣꯡ ꯑꯃ ꯇꯥꯍꯜꯂꯝꯂꯒ ꯏꯪ ꯀꯨꯝꯖꯥ 1947 ꯑꯣꯒꯁ 14ꯒꯤ ꯑꯌꯨꯛꯇ ꯃꯍꯥꯔꯥꯖ ꯀꯨꯃꯥꯔ ꯄ꯭ꯔꯤꯌꯥꯕ꯭ꯔꯇ ꯁꯤꯡꯗ ꯆꯤꯐ ꯃꯤꯅꯤꯁꯇꯔꯒꯤ ꯆꯥꯔꯖ ꯁꯤꯟꯅꯔꯝꯂꯒ ꯅꯨꯃꯤꯠ ꯑꯗꯨꯒꯤ ꯅꯨꯃꯤꯠ ꯌꯨꯡꯕ ꯃꯇꯨꯡꯗ ꯃꯤꯁꯇꯔ ꯄꯤꯌꯥꯔꯁꯟ ꯏꯝꯐꯥꯜ ꯊꯥꯗꯣꯛꯈꯤ꯫ ꯑꯣꯒꯁ 15ꯒꯤ ꯌꯥꯝꯅ ꯃꯥꯡꯖꯧꯅꯅ ꯃꯤꯁꯇꯔ ꯖꯤꯝꯁꯟꯅ ꯃꯥꯒꯤ ꯄꯣꯂꯤꯇꯤꯀꯦꯜ ꯑꯦꯇꯦꯛꯀꯤ ꯊꯕꯛ ꯑꯗꯨ ꯍꯥꯟꯅ ꯗꯔꯕꯥꯔꯒꯤ ꯄ꯭ꯔꯁꯤꯗꯦꯟꯠ ꯑꯣꯏꯔꯝꯕ ꯃꯤꯁꯇꯔ J.P. ꯁ꯭ꯇꯦꯋꯥꯔꯠꯇ ꯁꯤꯟꯅꯔꯝꯂꯒ ꯏꯝꯐꯥꯜ ꯊꯥꯗꯣꯛꯈ꯭ꯔꯕꯅꯤ꯫ ꯃꯔꯝ ꯑꯗꯨꯅ ꯕ꯭ꯔꯤꯇꯤꯁꯅ ꯃꯅꯤꯄꯨꯔꯒꯤ ꯁꯥꯁꯟ ꯁꯤꯟꯅꯕꯒꯤ ꯊꯕꯛ ꯃꯤꯁꯇꯔ ꯁ꯭ꯇꯦꯋꯥꯔꯠꯅ ꯄꯥꯡꯊꯣꯛꯄ ꯇꯥꯔꯕꯅꯤ꯫ ꯃꯤꯁꯇꯔ ꯁ꯭ꯇꯦꯋꯥꯔꯠꯅ ꯃꯍꯥꯔꯥꯖ ꯕꯨꯙꯆꯟꯗ꯭ꯔꯕꯨ ꯑꯥꯒꯁ 14 ꯑꯃꯁꯨꯡ 15ꯒꯤ ꯑꯍꯤꯡ ꯅꯣꯡꯌꯥꯏꯗ ꯔꯦꯁꯤꯗꯦꯟꯁꯤꯗ ꯂꯦꯡꯕꯤꯔꯛꯅꯕ ꯆꯤꯊꯤ ꯑꯃ ꯏꯔꯛꯈꯤ꯫ ꯑꯍꯥꯟꯕꯗ ꯃꯍꯥꯔꯥꯖꯅ ꯁ꯭ꯇꯦꯋꯥꯔꯠꯄꯨ ꯃꯍꯥꯛꯀꯤ ꯃꯈꯥꯗ ꯗꯔꯕꯥꯔꯒꯤ ꯄ꯭ꯔꯁꯤꯗꯦꯟꯠ ꯑꯣꯏꯕ ꯃꯤꯁꯛ ꯑꯃ ꯑꯣꯏꯅ ꯂꯧꯔꯨꯕꯗꯒꯤ ꯈꯔ ꯆꯤꯡꯅꯕ ꯄꯣꯛꯇꯨꯅ ꯁ꯭ꯇꯦꯋꯥꯔꯠꯅ ꯀꯣꯅꯨꯡꯗ ꯂꯥꯛꯐꯝ ꯊꯣꯛꯄꯒꯨꯝ ꯈꯜꯂꯝꯃꯤ꯫ ꯃꯃꯩꯗ ꯁ꯭ꯇꯦꯋꯥꯔꯠꯅ ꯃꯥꯗꯤ ꯀ꯭ꯔꯥꯎꯟ ꯔꯤꯄ꯭ꯔꯖꯦꯟꯇꯦꯇꯤꯚ ꯑꯣꯏꯅ ꯍꯪꯒꯠꯄꯅꯤ ꯍꯥꯏꯔꯛꯄꯗꯒꯤ ꯚꯥꯞ ꯇꯥꯅꯔꯛꯈꯤ꯫ ꯑꯀꯛꯅꯕ ꯇꯥꯔꯤꯛ ꯑꯃꯁꯨꯡ ꯄꯨꯡꯐꯝ ꯆꯥꯅ ꯕꯨꯙꯆꯟꯗ꯭ꯔ, ꯒꯧꯔꯍꯔꯤ ꯑꯃꯁꯨꯡ ꯑꯅꯟꯗ ꯃꯣꯍꯟ ꯔꯦꯁꯤꯗꯦꯟꯁꯤꯗ ꯆꯠꯂꯤ꯫ ꯃꯤꯁꯇꯔ ꯁ꯭ꯇꯦꯋꯥꯔꯠꯅ ꯇꯔꯥꯝ ꯇꯔꯥꯝꯅ ꯑꯣꯛꯏ꯫ ꯕꯪꯒ꯭ꯂꯣ ꯃꯅꯨꯡꯗ ꯆꯪꯂꯒ ꯁ꯭ꯇꯦꯋꯥꯔꯠꯅ ꯅꯣꯡꯄꯣꯛ ꯑꯣꯟꯗꯨꯅ ꯐꯝꯃꯤ꯫ ꯕꯣꯙꯆꯟꯗ꯭ꯔꯅ ꯃꯥꯌꯣꯛꯅꯅ ꯅꯣꯡꯆꯨꯞ ꯑꯣꯟꯅ ꯂꯦꯡꯁꯤꯜꯂꯤ꯫ PS ꯑꯃꯁꯨꯡ ADC ꯑꯅꯤꯅ ꯃꯍꯥꯔꯥꯖꯀꯤ ꯇꯨꯡ ꯑꯣꯏꯔꯞꯅ ꯃꯊꯪ ꯃꯊꯪ ꯐꯝꯃꯤ꯫ ꯎꯟ ꯋꯥꯏꯃꯨꯛ ꯆꯤꯛꯅ ꯇꯦꯜꯂꯕ ꯃꯇꯝ ꯉꯥꯏꯔꯤ꯫ ꯑꯍꯤꯡ ꯄꯨꯡ 12 ꯍꯦꯛ ꯇꯥꯕꯗ ꯃꯈꯣꯏ ꯃꯔꯤ ꯐꯨꯛ ꯐꯨꯛ ꯍꯧꯒꯠꯂꯤ꯫ ꯁ꯭ꯇꯦꯋꯥꯔꯠꯅ ꯍꯥꯏ, "ꯃꯍꯥꯔꯥꯖ ꯁꯥꯍꯦꯕ, ꯃꯅꯤꯄꯨꯔ ꯁ꯭ꯇꯦꯠꯀꯤ ꯃꯊꯛꯇ ꯕ꯭ꯔꯤꯇꯤꯁꯀꯤ ꯁꯥꯁꯟ ꯈꯨꯗꯛ ꯑꯁꯤꯗꯒꯤ ꯂꯣꯏꯔꯦ꯫ ꯁ꯭ꯇꯦꯠꯀꯤ ꯁꯥꯁꯟ ꯃꯍꯥꯔꯥꯖ ꯁꯥꯍꯦꯕꯀꯤ ꯈꯨꯠꯇ ꯁꯤꯟꯅꯖꯔꯤ꯫" ꯑꯁꯤꯒ ꯂꯣꯏꯅꯅ ꯃꯍꯥꯔꯥꯖꯅ ꯁ꯭ꯇꯦꯋꯥꯔꯠꯀ ꯈꯨꯠ ꯁꯣꯛꯅꯗꯨꯅ ꯇꯞꯅ ꯐꯝꯊꯩ꯫ ꯃꯊꯪꯒꯤ ꯃꯤꯀꯨꯞꯇ ꯑꯅꯤꯃꯛ ꯍꯧꯒꯠꯅꯔꯒ "ꯒꯨꯗ ꯃꯣꯔꯅꯤꯡ ꯃꯍꯥꯔꯥꯖ, ꯒꯨꯗ ꯃꯣꯔꯅꯤꯡ" ꯍꯥꯏꯅꯔꯒ ꯒꯨꯗ ꯕꯥꯏ ꯇꯧꯅꯗꯨꯅ ꯕꯣꯙꯆꯟꯗ꯭ꯔꯕꯨ ꯁ꯭ꯇꯦꯋꯥꯔꯠꯅ ꯃꯥꯡꯒꯣꯟ ꯕꯦꯔꯦꯟꯗꯥ ꯐꯥꯎꯕ ꯊꯤꯟꯗꯣꯔꯛꯏ꯫ ꯏꯪ ꯀꯨꯝꯖꯥ 1947 ꯑꯣꯒꯁ 15ꯗꯒꯤ ꯍꯧꯔꯗꯨꯅ ꯏꯪ ꯀꯨꯝꯖꯥ 1949 ꯁꯦꯞꯇꯦꯝꯕꯔ 21 ꯑꯃꯁꯨꯡ ꯃꯊꯪ ꯑꯣꯛꯇꯣꯕꯔ 15 ꯐꯥꯎꯕ ꯆꯍꯤ 2ꯒꯤ ꯃꯅꯨꯡꯗ ꯃꯍꯥꯔꯥꯖ ꯕꯣꯙꯆꯟꯗ꯭ꯔꯒꯤ ꯁꯛꯇꯤꯁꯤꯡ ꯃꯇꯝ ꯑꯗꯨꯒꯤ ꯃꯅꯤꯄꯨꯔ ꯁꯔꯀꯥꯔꯅ ꯏꯟꯗꯤꯌꯟ ꯗꯣꯃꯤꯅꯤꯌꯟꯒ ꯆꯤꯛꯁꯤꯟꯅꯗꯨꯅ ꯃꯆꯦꯠ ꯃꯆꯦꯠ ꯐꯛꯂꯛꯄ꯫ ꯑꯣꯛꯇꯣꯕꯔ 15ꯗ ꯄꯨꯡꯐꯛ ꯐꯛꯇꯨꯅ ꯕꯣꯙꯆꯟꯗ꯭ꯔ ꯁꯤꯡ ꯃꯤꯆꯝ ꯄ꯭ꯔꯖꯥ ꯑꯃꯒꯨꯝ ꯑꯣꯏꯈ꯭ꯔꯕꯅꯤ꯫ ꯃꯆꯥ ꯍꯥꯛꯇꯛꯇꯗꯤ ꯄꯦꯟꯁꯟ ꯑꯗꯨꯁꯨ ꯄꯨꯝꯀꯛ ꯀꯛꯈ꯭ꯔꯕꯅꯤ꯫ ꯃꯃꯤꯡꯇꯒꯤ ꯑꯣꯏꯕ ꯅꯤꯡꯊꯧꯒꯤ ꯃꯑꯣꯡꯗ ꯂꯩꯈ꯭ꯔꯕꯅꯤ꯫ ꯊꯣꯔꯛꯂꯤꯕ ꯋꯥꯐꯝꯁꯤꯡ ꯑꯁꯤꯒꯤ ꯌꯨꯝꯐꯝ ꯃꯔꯖꯔ ꯑꯦꯒ꯭ꯔꯤꯃꯦꯟꯠꯅꯤ ꯍꯥꯏꯅ ꯍꯥꯏꯔꯕꯁꯨ, ꯑꯦꯒ꯭ꯔꯤꯃꯦꯟꯠ ꯑꯁꯤ ꯇꯧꯅꯕ ꯇꯥꯕ ꯃꯆꯥꯛꯀꯤ ꯗꯣꯀꯨꯃꯦꯟꯠ ꯈꯔ ꯃꯥꯡꯖꯧꯅꯅ ꯂꯩꯈ꯭ꯔꯦ꯫ ꯃꯈꯣꯏ ꯑꯗꯨꯗꯤ Government of India Act 1935, Indian Independence Act 1947, ꯁ꯭ꯇꯦꯟꯁ꯭ꯇꯤꯜ ꯑꯦꯒ꯭ꯔꯤꯃꯦꯟꯠ ꯑꯃꯁꯨꯡ ꯏꯟꯁꯇ꯭ꯔꯨꯃꯦꯟꯠ ꯑꯣꯐ ꯑꯦꯁꯦꯁꯟ ꯑꯁꯤꯅꯤ꯫ ꯃꯈꯣꯏ ꯑꯁꯤ ꯌꯥꯎꯗꯅ ꯁꯨꯞꯅꯇꯪꯒꯤ ꯃꯔꯖꯔ ꯑꯦꯒ꯭ꯔꯤꯃꯦꯟꯠꯇꯪ ꯈꯟꯅꯕ ꯇꯥꯔꯕꯗꯤ ꯃꯄꯨꯡ ꯐꯥꯔꯣꯏ꯫ ꯏꯟꯗꯤꯌꯥꯅ ꯕ꯭ꯔꯤꯇꯤꯁ ꯄꯦꯔꯥꯃꯥꯎꯟꯁꯤ ꯂꯥꯞꯁ ꯑꯣꯏꯒꯗꯕ ꯅꯨꯃꯤꯠ 5ꯅꯤꯒꯤ ꯃꯃꯥꯡ ꯑꯥꯒꯁ 11ꯗ ꯕꯙꯆꯟꯗ꯭ꯔꯅ ꯁ꯭ꯇꯦꯟꯁ꯭ꯇꯤꯜ ꯑꯦꯒ꯭ꯔꯤꯃꯦꯟꯠ ꯑꯃꯁꯨꯡ ꯏꯟꯁꯇ꯭ꯔꯨꯃꯦꯟꯠ ꯑꯣꯐ ꯑꯦꯁꯦꯁꯟ ꯁꯥꯏꯟ ꯇꯧꯊꯣꯛꯈ꯭ꯔꯕꯅꯤ꯫ ꯃꯍꯥꯔꯥꯖ ꯕꯨꯙꯆꯟꯗ꯭ꯔꯅ ꯀꯔꯤꯒꯤꯗꯃꯛ ꯏꯟꯁꯇ꯭ꯔꯨꯃꯦꯟꯠ ꯑꯣꯐ ꯑꯦꯁꯦꯁꯟ ꯁꯥꯏꯟ ꯇꯧꯈꯤꯕꯅꯣ? ꯇꯧꯔꯝꯗ꯭ꯔꯒꯅ ꯀꯔꯤ ꯀꯔꯤ ꯇꯥꯕ? ꯀꯅꯥ ꯀꯅꯥ ꯇꯥꯟꯅꯔꯝꯃꯤ? ꯃꯇꯝ ꯑꯗꯨꯒꯤ ꯄ꯭ꯔꯖꯥ ꯃꯤꯌꯥꯝꯅ ꯀꯔꯤ ꯋꯥꯈꯜ ꯈꯜꯂꯝꯕ? ꯃꯅꯤꯄꯨꯔ ꯁ꯭ꯇꯦꯠꯀꯤ ꯑꯄꯨꯟꯕ ꯁꯤꯆꯨꯋꯦꯁꯟ ꯄꯨꯝꯅꯃꯛ ꯌꯦꯡꯕ ꯇꯥꯕꯅꯤ꯫ ꯄ꯭ꯔꯤꯊꯤꯕꯤꯒꯤ ꯑꯅꯤꯁꯨꯕ ꯂꯥꯟꯖꯥꯎ ꯂꯣꯏꯕꯒ ꯂꯣꯏꯅꯅ ꯕ꯭ꯔꯤꯇꯤꯁꯅ ꯚꯥꯔꯠ ꯊꯥꯗꯣꯛꯇꯨꯅ ꯆꯠꯈꯤꯅꯕꯒꯤ ꯊꯧꯔꯥꯡ ꯇꯧꯅꯕ ꯍꯧꯔꯦ꯫ ꯏꯟꯗꯤꯌꯟ ꯏꯟꯗꯤꯄꯦꯟꯗꯦꯟꯁ ꯑꯦꯛ 1947ꯀꯤ ꯖꯨꯂꯥꯏ 18ꯗ ꯄꯥꯁ ꯇꯧꯔꯦ꯫ ꯑꯥꯒꯁ 15ꯗꯒꯤꯗꯤ ꯕ꯭ꯔꯤꯇꯤꯁꯁꯤꯡ ꯚꯥꯔꯠ ꯑꯁꯤ ꯗꯣꯃꯤꯅꯤꯌꯟ ꯑꯣꯐ ꯏꯟꯗꯤꯌꯥ ꯍꯥꯏꯅ ꯈꯪꯅꯗꯨꯅ ꯚꯥꯔꯠ ꯃꯆꯥꯁꯤꯡꯗ ꯁꯤꯟꯅꯔꯝꯂꯒ ꯆꯠꯈ꯭ꯔꯒꯅꯤ꯫ ꯏꯟꯗꯤꯄꯦꯟꯗꯦꯟꯁ ꯑꯦꯛ ꯄꯥꯁ ꯇꯧꯕꯒ ꯄꯦꯔꯥꯃꯥꯎꯟꯁꯤ ꯂꯥꯞꯁ ꯑꯣꯏꯕ ꯂꯥꯎꯊꯣꯛꯄ ꯑꯅꯤꯁꯤꯒꯤ ꯃꯔꯛꯇ ꯀꯥꯟꯅꯔꯤꯕ ꯃꯇꯝ ꯑꯁꯤ ꯅꯨꯃꯤꯠ 28ꯅꯤ ꯈꯛꯇꯅꯤ꯫ ꯃꯅꯨꯡ ꯑꯁꯤꯗ ꯃꯅꯤꯄꯨꯔꯅ ꯂꯦꯞꯀꯗꯕ ꯐꯤꯔꯦꯞ ꯑꯃ ꯂꯧꯕ ꯇꯥꯔꯕꯅꯤ꯫ ꯑꯃꯨꯛ ꯑꯃꯔꯣꯝꯗ ꯁ꯭ꯇꯦꯟꯁ꯭ꯇꯤꯜ ꯑꯦꯒ꯭ꯔꯤꯃꯦꯟꯠꯅ ꯀꯔꯤ ꯍꯥꯏꯔꯤ? ꯃꯔꯨꯑꯣꯏꯕ ꯋꯥꯐꯝꯗ ꯍꯥꯏꯔꯕꯗꯤ, ꯁꯝꯄꯠꯅ ꯑꯅꯧꯕ ꯊꯧꯁꯤꯜ ꯊꯧꯔꯥꯡ ꯑꯃ ꯁꯦꯝꯗ꯭ꯔꯤꯕ ꯐꯥꯎꯕ ꯃꯅꯤꯄꯨꯔꯒꯤ ꯁꯥꯁꯟꯒꯤ ꯃꯑꯣꯡ ꯑꯗꯨ ꯍꯥꯟꯅ ꯕ꯭ꯔꯤꯇꯤꯁ ꯀ꯭ꯔꯥꯎꯟꯒ ꯂꯩꯅꯔꯛꯄ ꯃꯑꯣꯡ ꯄꯨꯝꯅꯃꯛꯇ ꯕ꯭ꯔꯤꯇꯤꯁꯅ ꯚꯥꯔꯠ ꯊꯥꯗꯣꯛꯇꯨꯅ ꯆꯠꯈ꯭ꯔꯕ ꯃꯇꯨꯡꯗ ꯗꯣꯃꯤꯅꯤꯌꯟ ꯑꯣꯐ ꯏꯟꯗꯤꯌꯥꯅ ꯃꯍꯨꯠ ꯁꯤꯜꯍꯧꯒꯅꯤ꯫ ꯃꯇꯝ ꯑꯗꯨꯒꯤ ꯃꯅꯤꯄꯨꯔꯒꯤ ꯁꯦꯜ ꯊꯨꯝꯒꯤ ꯐꯤꯕꯝ ꯃꯨꯟꯅ ꯌꯦꯡꯂꯨꯕꯗ, ꯑꯦꯒ꯭ꯔꯤꯃꯦꯟꯠ ꯑꯗꯨꯒꯤ ꯁꯦꯗꯨꯜꯗ ꯄꯤꯔꯤꯕ ꯁꯕꯖꯦꯛ 18ꯒꯤ ꯃꯅꯨꯡꯗ ꯃꯔꯨꯑꯣꯏꯕ ꯅꯤꯄꯥꯟ ꯈꯛꯇꯪ ꯂꯧꯈꯠꯂꯕ ꯐꯥꯎꯕꯗ ꯃꯅꯤꯄꯨꯔꯅ ꯃꯊꯟꯇ ꯅꯥꯏꯇꯣꯝ ꯂꯦꯞꯆꯕ ꯉꯝꯕꯒꯤ ꯃꯇꯤꯛ ꯆꯥꯕ ꯁꯛꯇꯤ ꯂꯩꯕ ꯅꯠꯇꯦ꯫ ꯅꯤꯄꯥꯜ ꯑꯗꯨꯗꯪ ꯍꯥꯏꯔꯕꯗ, ꯁ꯭ꯇꯦꯠ ꯃꯁꯥꯕꯨ ꯉꯥꯛꯆꯅꯕ ꯃꯔꯅꯥꯏꯒꯤ defence force, currency and coinage, external affairs, import and export control, motor vehicles, post and telegraph, ꯅꯦꯁꯅꯦꯜ ꯍꯥꯏꯋꯦꯁ, ꯁꯣꯜꯠ ꯑꯁꯤꯅꯆꯤꯡꯕꯅꯤ꯫ ꯈ꯭ꯋꯥꯏꯗꯒꯤ ꯃꯔꯨꯑꯣꯏꯕꯗꯤ ꯂꯅꯥꯏꯒꯤ ꯑꯣꯏꯕ ꯀꯔꯦꯟꯁꯤ ꯑꯃꯁꯨꯡ ꯀꯣꯏꯅꯦꯖ ꯃꯤꯟꯠ ꯑꯃ ꯂꯩꯇꯕ ꯌꯥꯗ꯭ꯔꯕꯅꯤ꯫ ꯇꯉꯥꯏ ꯐꯗꯅ ꯃꯄꯥꯟꯗꯒꯤ ꯂꯩꯗꯕ ꯌꯥꯗ꯭ꯔꯕ ꯄꯣꯠ ꯆꯩ ꯂꯩꯅꯕꯒꯤꯗꯃꯛꯇ exchange valuation in terms of gold and standard money, ꯃꯁꯤꯒꯤ ꯊꯧꯔꯥꯡ ꯂꯩꯇꯕ ꯌꯥꯗꯕꯅꯤ꯫ ꯑꯃꯔꯣꯝꯗ ꯃꯅꯤꯄꯨꯔꯒꯤ ꯖꯤꯑꯣꯒ꯭ꯔꯥꯐꯤꯀꯦꯜ ꯂꯣꯀꯦꯁꯟ ꯌꯦꯡꯂꯨꯕꯗꯁꯨ ꯑꯋꯥꯡ ꯅꯣꯡꯄꯣꯛ, ꯈꯥ ꯅꯣꯡꯆꯨꯞ ꯏꯀꯣꯏ ꯀꯣꯏꯅ ꯊꯥꯏꯅ ꯌꯦꯜꯍꯧꯉꯩꯗꯒꯤ ꯌꯦꯡꯊꯤꯅꯗꯨꯅꯇ ꯂꯥꯛꯂꯕ ꯃꯄꯥꯡꯒꯜ ꯀꯜꯂꯕ ꯆꯤꯟ, ꯕꯔꯃꯥ ꯂꯩꯔꯤ꯫ ꯃꯅꯤꯄꯨꯔ ꯅꯥꯏꯇꯣꯝ ꯇꯥꯔꯛꯄꯗ ꯌꯣꯠꯅꯅꯕ ꯎꯝꯁꯤꯜꯂꯛꯂꯣꯏ ꯍꯥꯏꯅꯤꯡꯉꯥꯏ ꯂꯩꯇꯦ꯫ ꯕ꯭ꯔꯤꯇꯤꯁꯅ ꯁꯧꯒꯠꯇꯨꯅ ꯂꯩꯔꯝꯕꯅ ꯇꯨꯃꯤꯟ ꯂꯩꯕꯅꯤ꯫ ꯑꯗꯨꯒ ꯑꯃꯔꯣꯝꯗ ꯃꯇꯝ ꯑꯗꯨꯗ ꯗꯣꯃꯤꯅꯤꯌꯟ ꯑꯣꯐ ꯏꯟꯗꯤꯌꯥꯅ ꯇꯨꯃꯤꯟ ꯂꯩꯊꯣꯛꯀꯗꯕꯁꯨ ꯅꯠꯇꯦ꯫ ꯑꯗꯨꯅ ꯃꯇꯥꯡ ꯑꯃꯗ ꯃꯅꯤꯄꯨꯔ ꯀꯥꯡꯗ꯭ꯔꯨꯝ ꯇꯥꯕꯒꯤ ꯐꯤꯕꯝꯗ ꯂꯩꯔꯝꯃꯤ꯫ ꯋꯥꯐꯝ ꯑꯁꯤ ꯌꯦꯡꯕ ꯇꯥꯔꯕꯗꯤ ꯊꯥꯏꯅ ꯕ꯭ꯔꯤꯇꯤꯁ ꯁꯝꯅꯗ꯭ꯔꯤꯉꯩ ꯅꯤꯡꯊꯧꯔꯣꯜꯁꯤꯡꯅ ꯃꯅꯤꯡ ꯇꯝꯅ ꯄꯥꯜꯂꯤꯉꯩꯗꯒꯤ ꯍꯧꯅ ꯏꯪ ꯀꯨꯝꯖꯥ 1947 ꯐꯥꯎꯕꯒꯤ ꯃꯅꯤꯄꯨꯔꯒꯤ ꯃꯇꯝ ꯑꯗꯨꯒꯤ ꯐꯤꯕꯝ ꯈꯟꯅꯕ ꯌꯥꯝꯅ ꯃꯔꯨ ꯑꯣꯏ꯫ ꯋꯥꯐꯝ ꯑꯁꯤꯅ ꯇꯥꯛꯂꯤꯕꯗꯤ ꯃꯅꯤꯄꯨꯔꯒꯤ ꯅꯤꯡꯇꯝꯕ ꯃꯥꯡꯈꯤꯕꯗꯤ ꯁ꯭ꯇꯦꯟ ꯁ꯭ꯇꯤꯜ ꯑꯦꯒ꯭ꯔꯤꯃꯦꯟꯠ ꯑꯃꯁꯨꯡ ꯏꯟꯁꯇ꯭ꯔꯨꯃꯦꯟꯠ ꯑꯣꯐ ꯑꯦꯁꯦꯁꯟ ꯑꯅꯤ ꯑꯁꯤ ꯁꯥꯏꯟ ꯇꯧꯕꯗ ꯑꯗꯨꯃꯛ ꯃꯥꯡꯈ꯭ꯔꯕꯅꯤ꯫ ꯃꯔꯖꯔ ꯑꯦꯒ꯭ꯔꯤꯃꯦꯟꯠꯇꯤ ꯃꯊꯛꯇ ꯄꯟꯈ꯭ꯔꯤꯕꯁꯤꯡꯒꯤ ꯇꯥꯔꯝ ꯑꯣꯐ ꯀꯟꯗꯤꯁꯟ ꯑꯣꯏꯅ ꯄꯥꯡꯊꯣꯛꯄꯗꯅꯤ꯫ ꯁ꯭ꯇꯦꯟ ꯁ꯭ꯇꯤꯜ ꯑꯦꯒ꯭ꯔꯤꯃꯦꯟꯠ ꯑꯃꯁꯨꯡ ꯏꯟꯁꯇ꯭ꯔꯨꯃꯦꯟꯠ ꯑꯣꯐ ꯑꯦꯁꯦꯁꯟ ꯑꯅꯤꯒꯤ ꯆꯦ ꯉꯟꯅ ꯊꯥꯔꯛꯂꯕꯁꯨ ꯊꯦꯡꯅ ꯁꯥꯏꯟ ꯇꯧꯈꯤꯕꯒꯤ ꯃꯔꯝ ꯂꯩꯇꯕ ꯅꯠꯇꯦ꯫ ꯑꯃꯕꯨ ꯑꯣꯏꯔꯦ, ꯑꯃꯕꯨ ꯑꯣꯏꯔꯦ, ꯏꯪ ꯀꯨꯝꯖꯥ 1947 ꯑꯥꯒꯁ 15ꯗ ꯕ꯭ꯔꯤꯇꯤꯁꯀꯤ ꯚꯥꯔꯠ ꯁꯥꯁꯟ ꯂꯣꯏꯔꯦ ꯍꯥꯏꯅ ꯂꯥꯎꯊꯣꯛꯈ꯭ꯔꯦ꯫ ꯕ꯭ꯔꯤꯇꯤꯁ ꯏꯟꯗꯤꯌꯥ ꯑꯗꯨ ꯗꯣꯃꯤꯅꯤꯌꯟ ꯑꯣꯐ ꯏꯟꯗꯤꯌꯥ ꯑꯃꯁꯨꯡ ꯗꯣꯃꯤꯅꯤꯌꯟ ꯑꯣꯐ ꯄꯥꯀꯤꯁꯇꯥꯟ ꯍꯥꯏꯅ ꯑꯅꯤ ꯈꯥꯏꯗꯣꯛꯂꯝꯂꯦ꯫ ꯕ꯭ꯔꯤꯇꯤꯁꯁꯤꯡ ꯏꯟꯗꯤꯌꯥ ꯊꯥꯗꯣꯛꯇꯨꯅ ꯆꯠꯈ꯭ꯔꯦ꯫ ꯃꯅꯤꯄꯨꯔꯗꯤ ꯃꯇꯝ ꯑꯗꯨꯗ ꯄꯣꯂꯤꯇꯤꯀꯦꯜ ꯑꯦꯖꯦꯟꯠ ꯑꯣꯏꯅ ꯊꯕꯛ ꯄꯨꯔꯝꯕ ꯖꯤ.ꯄꯤ. ꯁ꯭ꯇꯦꯋꯥꯔꯠꯅ ꯀ꯭ꯔꯥꯎꯟ ꯔꯤꯄ꯭ꯔꯖꯦꯟꯇꯦꯇꯤꯚ ꯑꯣꯏꯅ ꯃꯍꯥꯔꯥꯖ ꯕꯨꯙꯆꯟꯗ꯭ꯔ ꯁꯤꯡꯗ ꯃꯅꯤꯄꯨꯔꯒꯤ ꯁꯥꯁꯟ ꯁꯤꯟꯅꯔꯝꯃꯤ꯫ ꯁ꯭ꯇꯦꯟ ꯁ꯭ꯇꯤꯜ ꯑꯦꯒ꯭ꯔꯤꯃꯦꯟꯠꯀꯤ ꯃꯇꯨꯡ ꯏꯟꯅ ꯀ꯭ꯔꯥꯎꯟꯒ ꯃꯅꯤꯄꯨꯔꯒ ꯂꯩꯅꯔꯝꯕ ꯃꯔꯤ ꯑꯗꯨ ꯀ꯭ꯔꯥꯎꯟꯒꯤ ꯃꯍꯨꯠ ꯗꯣꯃꯤꯅꯤꯌꯟ ꯑꯣꯐ ꯏꯟꯗꯤꯌꯥꯅ ꯁꯤꯜꯍꯧꯔꯦ꯫ ꯑꯗꯨꯅ ꯄꯣꯂꯤꯇꯤꯀꯦꯜ ꯑꯦꯖꯦꯟꯠꯀꯤ ꯃꯍꯨꯠꯇ ꯗꯣꯃꯤꯅꯦꯟ ꯑꯦꯖꯦꯟꯠ ꯍꯥꯏꯅ ꯗꯦꯖꯤꯒꯅꯦꯠ ꯇꯧꯗꯨꯅ ꯆꯠꯅꯕ ꯍꯧꯔꯦ꯫ ꯑꯁꯨꯝꯅ ꯁꯨꯞꯅꯝꯒꯤ ꯃꯑꯣꯡ ꯃꯥꯟꯅ ꯃꯤꯁꯇꯔ ꯁ꯭ꯇꯦꯋꯥꯔꯠ ꯃꯇꯝ ꯈꯔ ꯂꯩꯔꯝꯂꯒ ꯏꯪ 1947 ꯁꯦꯞꯇꯦꯝꯕꯔ ꯊꯥ ꯃꯅꯨꯡꯗ ꯏꯝꯐꯥꯜ ꯊꯥꯗꯣꯛꯈꯤ꯫ ꯃꯍꯥꯛꯀꯤ ꯃꯍꯨꯠ ꯑꯣꯏꯅ ꯑꯁꯥꯝꯗꯒꯤ ꯗꯦꯕꯦꯁꯣꯔ ꯁꯔꯃ ꯀꯧꯕ ꯑꯁꯥꯃꯤ ꯑꯃ ꯂꯥꯛꯈꯤ꯫ ꯁꯔꯃ ꯑꯁꯤ ꯑꯁꯥꯝꯒꯤ ꯕꯔꯗꯣꯂꯣꯏ ꯀꯪꯒ꯭ꯔꯦꯁ ꯃꯤꯅꯤꯁꯇ꯭ꯔꯤꯒꯤ ꯄꯥꯔꯇꯤ ꯆꯤꯐ ꯍꯨꯏꯞꯅꯤ꯫ ꯁꯥꯁꯟꯒꯤ ꯊꯕꯛꯇ ꯀꯟꯅ ꯈꯨꯠ ꯊꯥꯔꯛꯄ ꯅꯠꯇꯦ꯫ ꯃꯍꯥꯛꯁꯨ ꯃꯇꯝ ꯁꯥꯡꯅ ꯊꯕꯛ ꯑꯁꯤ ꯇꯧꯔꯝꯗ꯭ꯔꯦ꯫ ꯅꯣꯡꯃꯒꯤ ꯑꯌꯨꯛꯇ ꯃꯍꯥꯛ ꯗꯣꯃꯤꯅꯦꯟ ꯑꯦꯖꯦꯟꯠꯀꯤ ꯊꯕꯛ ꯊꯥꯗꯣꯛꯂꯦ ꯍꯥꯏꯕ ꯆꯦ ꯑꯃ ꯇꯦꯕꯜꯗ ꯊꯝꯃꯝꯂꯒ ꯀꯅꯥꯁꯨ ꯇꯥꯛꯂꯝꯗꯅ ꯏꯝꯐꯥꯜ ꯊꯥꯗꯣꯛꯈꯤ꯫ ꯄꯥꯎ ꯑꯁꯤ ꯃꯍꯥꯔꯥꯖ ꯕꯨꯙꯆꯟꯗ꯭ꯔꯅ ꯍꯦꯛ ꯇꯥꯕꯒ ꯈꯨꯗꯛꯇ ꯄ꯭ꯔꯥꯏꯚꯦꯠ ꯁꯦꯀ꯭ꯔꯦꯇꯔꯤ, ADC ꯑꯅꯤꯅ ꯊꯧꯒꯜ ꯇꯧꯗꯨꯅ ꯃꯍꯥꯔꯥꯖ ꯕꯨꯙꯆꯟꯗ꯭ꯔ ꯖꯤꯞ ꯒꯥꯔꯤꯗ ꯗꯦꯕꯦꯁꯣꯔ ꯇꯥꯟꯅꯩ꯫ ꯁꯔꯃꯅ ꯃꯥꯎ ꯒꯦꯠ ꯂꯥꯟꯗ꯭ꯔꯤꯉꯩꯗ ꯁꯦꯛꯃꯥꯏꯗꯒꯤ ꯃꯥꯎ ꯒꯦꯠꯇ ꯇꯦꯂꯤꯐꯣꯟ ꯇꯧꯗꯨꯅ "ꯁꯔꯃ ꯆꯠꯈꯤꯕ ꯌꯥꯗ꯭ꯔꯦ, ꯋꯥ ꯉꯥꯡꯅꯈꯤꯒꯅꯤ" ꯍꯥꯏꯅ ꯊꯤꯡꯗꯨꯅ ꯊꯧꯗꯣꯛꯇꯨꯒꯤ ꯃꯔꯝꯗ ꯋꯥ ꯉꯥꯡꯅꯈꯤ꯫ ꯃꯍꯥꯔꯥꯖꯅ ꯍꯪꯈꯤ, "ꯁꯔꯃꯅ ꯏꯝꯐꯥꯜ ꯊꯥꯗꯣꯛꯂꯝꯗꯥꯏꯗ ꯀꯅꯥ ꯀꯅꯥ ꯇꯥꯛꯂꯝꯕꯒꯦ?" ꯁꯔꯃꯅ ꯈꯨꯝꯈꯤ, "ꯌꯥꯝꯅ ꯊꯨꯕ ꯏꯂꯦꯛꯁꯟꯒꯤ ꯅꯣꯃꯤꯅꯦꯁꯟ ꯐꯥꯏꯜ ꯇꯧꯒꯗꯕꯒꯤ ꯑꯔꯣꯏꯕ ꯅꯨꯃꯤꯠꯅꯤ ꯍꯥꯏꯕ ꯄꯥꯔꯇꯤꯒꯤ ꯃꯦꯁꯦꯖ ꯂꯥꯛꯄꯗꯒꯤ ꯍꯦꯛ ꯐꯪꯕꯒꯤ ꯇꯥꯟꯖꯥ ꯊꯣꯛꯇꯨꯅ ꯀꯅꯥꯃꯠꯇ ꯇꯥꯛꯂꯝꯗ꯭ꯔꯦ꯫" "ꯑꯗꯨꯗꯤ ꯆꯩꯔꯞ ꯑꯗꯨꯗ ꯃꯅꯤꯄꯨꯔꯗ ꯈꯨꯗꯣꯡꯊꯤꯕ ꯊꯧꯗꯣꯛ ꯂꯥꯟꯊꯣꯛ ꯑꯃ ꯊꯣꯛꯂꯕꯗꯤ ꯗꯣꯃꯤꯅꯤꯌꯟꯒꯤ ꯗꯥꯏꯇ ꯀꯅꯥꯅ ꯄꯨꯕ ꯇꯥꯔꯤ?" ꯃꯍꯥꯔꯥꯖꯅ ꯍꯪꯉꯤ꯫ "ꯃꯍꯥꯔꯥꯖ ꯁꯥꯍꯦꯕ, ꯑꯩ ꯂꯥꯜꯂꯦ, ꯃꯗꯨꯒꯤꯗꯃꯛ ꯑꯩꯕꯨ ꯉꯥꯛꯄꯤꯒꯅꯤ," ꯁꯔꯃꯅ ꯈꯨꯝꯈꯤ꯫ "ꯐꯔꯦ ꯁꯔꯃ, ꯃꯗꯨ ꯈꯪꯂꯕꯗꯤ" ꯍꯥꯏꯔꯒ ꯁꯔꯃꯕꯨ ꯊꯥꯗꯣꯛꯈꯤ꯫ ꯃꯁꯤꯅꯤ ꯃꯇꯝ ꯑꯗꯨꯒꯤ ꯔꯥꯖꯅꯤꯇꯤꯒꯤ ꯐꯤꯕꯝ ꯑꯃꯁꯨꯡ ꯂꯩꯔꯝꯂꯤꯕ ꯃꯤꯁꯛꯀꯤ ꯂꯝꯆꯠ ꯁꯥꯖꯠ꯫ ꯏ-ꯄꯥꯎ ꯑꯁꯤꯒꯤ ꯃꯔꯝꯗ ꯗꯤꯜꯂꯤꯅ ꯀꯨꯞꯅ ꯕꯤꯆꯥꯔ ꯇꯧꯔꯒ ꯔꯥꯎꯜ ꯑꯃꯔ ꯁꯤꯡ ꯀꯧꯕ ꯅꯤꯄꯥ ꯑꯃ ꯗꯦꯋꯥꯟ ꯍꯥꯏꯅ ꯗꯤꯖꯤꯒꯅꯦꯠ ꯇꯧꯗꯨꯅ ꯑꯦꯖꯦꯟꯠꯀꯤ ꯃꯍꯨꯠꯇ ꯃꯅꯤꯄꯨꯔꯗ ꯊꯥꯔꯛꯈꯤ꯫ ꯃꯍꯥꯛ ꯑꯁꯤꯒꯤ ꯍꯥꯛꯇꯛꯇꯅꯤ ꯃꯅꯤꯄꯨꯔꯒꯤ ꯋꯥꯊꯣꯛ ꯑꯣꯏꯔꯤꯕ ꯑꯁꯤꯒꯤ ꯃꯔꯨ ꯍꯨꯟꯈꯤꯕ꯫ ꯏꯪ ꯀꯨꯝꯖꯥ 1947 ꯑꯣꯒꯁ 15ꯗꯒꯤ ꯏꯪ ꯀꯨꯝꯖꯥ 1949 ꯑꯣꯛꯇꯣꯕꯔ 15 ꯐꯥꯎꯕꯒꯤ ꯆꯍꯤ 2ꯒꯤ ꯃꯇꯝ ꯑꯁꯤꯗ ꯚꯣꯔꯆꯟꯗ꯭ꯔꯅ ꯂꯩꯔꯝꯕ ꯊꯥꯛ ꯑꯁꯤ ꯅꯤꯡꯊꯧꯅꯤ ꯍꯥꯏꯕꯇ ꯃꯉꯥꯏꯔꯦ꯫ ꯃꯍꯥꯔꯥꯖꯀꯤ ꯑꯌꯥꯕꯒꯤ ꯁꯍꯤ ꯃꯃꯤꯡꯇ ꯃꯉꯥꯏꯔꯦ꯫ ꯁꯝꯅ ꯀꯣꯟꯁꯇꯤꯇ꯭ꯌꯨꯁꯅꯦꯜ ꯍꯦꯗ ꯍꯥꯏꯕ ꯑꯗꯨꯇ ꯃꯉꯥꯏꯔꯦ꯫ ꯊꯤꯔꯨꯕꯗ ꯃꯍꯥꯔꯥꯖꯀꯤ ꯁꯛꯇꯤ ꯑꯣꯏꯅꯇ ꯂꯩꯖꯔꯝꯕ ꯄꯨꯝꯅꯃꯛ ꯗꯦꯋꯥꯟꯅ ꯃꯍꯥꯔꯥꯖꯀꯤ ꯃꯍꯨꯠ ꯁꯤꯟꯗꯨꯅ ꯀꯥ ꯍꯦꯟꯕ ꯊꯕꯛ ꯀꯌꯥ ꯄꯥꯏꯈꯠꯂꯛꯄ ꯎꯕꯗ ꯕꯣꯙꯆꯟꯗ꯭ꯔ ꯃꯍꯥꯔꯥꯖ ꯑꯁꯤ ꯈꯥꯡꯕꯗ ꯋꯥꯕ ꯊꯥꯛ ꯌꯧꯔꯛꯂꯦ꯫ ꯗꯦꯋꯥꯟ ꯑꯃꯔ ꯁꯤꯡꯗꯤ ꯃꯗꯨ ꯊꯣꯛꯅꯕ ꯊꯥꯔꯛꯄ ꯗꯤꯜꯂꯤꯅ ꯈꯜꯂꯛꯄ ꯃꯤꯁꯛ ꯆꯞ ꯆꯥꯅ ꯊꯣꯛꯂꯔꯦ꯫ ꯑꯃꯔꯣꯝꯗ ꯚꯥꯔꯠꯀꯤ ꯁ꯭ꯇꯦꯠ ꯑꯆꯧ ꯄꯤꯁꯛ ꯄꯨꯝꯅꯃꯛ ꯑꯁꯤ ꯑꯃꯠꯇ ꯑꯣꯏꯅ ꯄꯨꯟꯁꯤꯟꯗꯨꯅ ꯏꯟꯗꯤꯌꯟ ꯌꯨꯅꯤꯌꯟ ꯑꯃ ꯑꯣꯏꯕ ꯍꯥꯏꯕ ꯄꯥꯟꯗꯝꯐꯝ ꯌꯧꯅꯕ ꯆꯍꯤ 2 ꯑꯁꯤꯒꯤ ꯃꯅꯨꯡꯗ ꯂꯣꯏꯁꯤꯟꯗꯕ ꯌꯥꯗꯦ ꯍꯥꯏꯕ ꯁꯔꯗꯥꯔ ꯄꯇꯦꯜꯒꯤ ꯋꯥꯐꯝꯁꯨ ꯂꯩꯈ꯭ꯔꯕꯅꯤ꯫ ꯃꯃꯤꯡ ꯐꯥꯎꯕ ꯗꯣꯃꯤꯅꯤꯌꯟ ꯑꯣꯐ ꯏꯟꯗꯤꯌꯥ ꯀꯧꯔꯝꯕꯗꯒꯤ ꯏꯟꯗꯤꯌꯟ ꯌꯨꯅꯤꯌꯟ ꯍꯥꯏꯅ ꯑꯣꯟꯈ꯭ꯔꯕꯅꯤ꯫ ꯃꯔꯛ ꯑꯁꯤꯗ ꯃꯅꯤꯄꯨꯔꯒꯤ ꯀꯥꯎꯟꯁꯤꯜ ꯑꯣꯐ ꯃꯤꯅꯤꯁꯇꯔꯁꯤꯡꯒ ꯃꯍꯥꯔꯥꯖ ꯕꯨꯙꯆꯟꯗ꯭ꯔꯒ ꯑꯅꯤꯒꯤ ꯃꯅꯨꯡꯗ ꯒ꯭ꯌꯥꯟ ꯇꯥꯅꯕ ꯋꯥꯠꯄꯒꯤ ꯃꯑꯣꯡ ꯂꯩꯅꯩ꯫ ꯑꯅꯤ ꯑꯁꯤꯅ ꯄꯨꯟꯅ ꯁꯛꯇꯤ ꯑꯃꯠꯇ ꯑꯣꯏꯔꯝꯂꯕꯗꯤ ꯑꯗꯨꯛ ꯈꯨꯗꯣꯡ ꯊꯤꯔꯝꯗꯕꯁꯨ ꯌꯥꯕꯅꯤ꯫ ꯑꯃꯔꯣꯝꯗ ꯑꯁꯥꯝ ꯒꯚꯔꯟꯃꯦꯟꯠꯀꯤ ꯈꯨꯠꯊꯥꯡꯗ ꯃꯅꯤꯄꯨꯔ ꯁ꯭ꯇꯦꯠ ꯑꯁꯤ ꯌꯨꯅꯤꯌꯟꯗ ꯇꯤꯟꯁꯤꯟꯅꯕ ꯍꯣꯠꯅꯔꯛꯈꯤ꯫ ꯃꯑꯣꯡꯗꯤ ꯆꯦ ꯆꯤꯊꯤꯒꯤ ꯃꯑꯣꯡꯗ ꯅꯠꯇ꯭ꯔꯦ꯫ ꯌꯨꯅꯤꯌꯟꯒꯤ ꯃꯤꯍꯨꯠꯀ ꯃꯍꯥꯔꯥꯖꯀ ꯍꯛꯊꯦꯡꯅꯅ ꯎꯅꯗꯨꯅ ꯏ-ꯄꯥꯎ, ꯃꯑꯣꯡ ꯃꯔꯝ ꯄꯨꯝꯅꯃꯛ ꯐꯥꯎꯗꯣꯛꯅꯗꯨꯅ ꯑꯦꯒ꯭ꯔꯤꯃꯦꯟꯠ ꯑꯃꯗ ꯁꯥꯏꯟ ꯇꯧꯅꯗꯨꯅ ꯂꯣꯏꯁꯤꯟꯕꯒꯤ ꯋꯥꯅꯤ꯫ ꯃꯁꯤꯒꯤ ꯃꯔꯝꯗ ꯑꯁꯥꯝ ꯒꯚꯔꯅꯔꯒꯤ ꯑꯦꯗꯚꯥꯏꯖꯔ ꯑꯦꯟ. ꯀꯦ. ꯔꯨꯁꯇꯝꯖꯤ ꯑꯅꯤꯔꯛꯇꯒꯤ ꯇꯥꯗꯅ ꯏꯝꯐꯥꯜꯗ ꯂꯥꯛꯂꯒ ꯃꯍꯥꯔꯥꯖ ꯕꯨꯙꯆꯟꯗ꯭ꯔꯒ ꯃꯔꯝ ꯑꯁꯤꯗ ꯋꯥꯔꯤ ꯁꯥꯟꯅꯈꯤ꯫ ꯕꯨꯙꯆꯟꯗ꯭ꯔꯅ ꯀꯔꯦꯝꯅꯕꯒꯨꯝ "ꯂꯦꯠ ꯃꯤ ꯗ꯭ꯔꯤꯝ" ꯍꯥꯏꯅ ꯔꯨꯁꯇꯝꯖꯤꯗ ꯍꯥꯏ꯫ ꯔꯨꯁꯇꯝꯖꯤꯁꯨ ꯅꯣꯛꯅ ꯅꯣꯛꯅ "Your Highness will dream the same dream" ꯍꯥꯏꯅ ꯈꯨꯝꯃꯤ꯫ ꯗꯦꯜꯂꯤꯗꯒꯤ ꯍꯣꯝ ꯗꯤꯄꯥꯔꯠꯃꯦꯟꯠꯀꯤ ꯖꯣꯏꯟꯠ ꯁꯦꯀ꯭ꯔꯦꯇꯔꯤꯁꯨ ꯂꯥꯛꯇꯨꯅ ꯃꯍꯥꯔꯥꯖꯀ ꯋꯥꯔꯤ ꯑꯗꯨꯃꯛ ꯁꯥꯟꯅꯈꯤ꯫ ꯑꯁꯥꯝꯒꯤ ꯒꯕꯔꯅꯔ ꯁ꯭ꯔꯤ ꯄ꯭ꯔꯀꯥꯁ ꯃꯁꯥ ꯂꯥꯛꯇꯨꯅ ꯌꯥꯝꯅ ꯆꯦꯛꯁꯤꯟꯅ ꯃꯅꯤꯄꯨꯔ ꯚꯥꯔꯠ ꯌꯨꯅꯤꯌꯟꯗ ꯇꯤꯟꯁꯤꯟꯅꯕ ꯇꯛꯁꯤꯜꯂꯝꯕꯅꯤ꯫ ꯄꯨꯝꯅꯃꯛ ꯑꯗꯨꯗ ꯕꯨꯙꯆꯟꯗ꯭ꯔꯅ ꯃꯥꯒꯤ ꯑꯔꯣꯏꯕ ꯐꯤꯔꯦꯞ ꯇꯪ ꯇꯥꯕ ꯑꯃꯠꯇ ꯎꯠꯈꯤꯗꯕꯅꯤ꯫ ꯑꯁꯤꯒꯨꯝꯕ ꯕꯨꯙꯆꯟꯗ꯭ꯔ ꯃꯍꯥꯔꯥꯖꯀꯤ ꯐꯤꯔꯦꯞ ꯑꯁꯤꯅ ꯌꯨꯅꯤꯌꯟꯗ ꯃꯅꯤꯄꯨꯔ ꯑꯁꯤ ꯂꯥꯛꯁꯤꯟꯕꯗ ꯈꯨꯔꯧ ꯆꯦꯜꯂꯒꯗ꯭ꯔꯥ ꯍꯥꯏꯕꯒꯤ ꯋꯥꯈꯜꯗ ꯇꯥꯟꯖꯥ ꯑꯃ ꯌꯦꯡꯗꯨꯅ ꯂꯩꯕꯒꯨꯝ ꯊꯣꯛꯈꯤ꯫ ꯑꯁꯣꯝꯗ ꯃꯅꯤꯄꯨꯔ ꯃꯅꯨꯡꯗ ꯀꯔꯤ ꯑꯃꯨꯛ ꯇꯧꯔꯤ? ꯆꯨꯔꯆꯥꯟ ꯁꯤꯡ ꯃꯍꯥꯔꯥꯖ ꯁꯅꯥ ꯍꯥꯛꯇꯛꯇꯒꯤ ꯍꯧꯅ ꯃꯅꯤꯄꯨꯔ ꯇꯝꯄꯥꯛꯀꯤ ꯃꯐꯝꯗ ꯁꯟ ꯍꯥꯠꯄ ꯌꯥꯗꯦ ꯍꯥꯏꯅ ꯑꯁꯥꯝ ꯒꯕꯔꯅꯔ ꯔꯣꯕꯥꯔꯠ ꯔꯦꯗꯅ ꯊꯤꯡꯈ꯭ꯔꯕ ꯍꯨꯀꯨꯝꯒꯤ ꯃꯥꯌꯣꯛꯇ ꯁꯟ ꯍꯥꯠꯄ ꯌꯥꯍꯟꯈꯤ꯫ ꯁꯟ ꯍꯥꯠꯄꯒꯤ ꯋꯥꯐꯝ ꯑꯁꯤ ꯑꯅꯤꯁꯨꯕ ꯂꯥꯟꯖꯥꯎꯒꯤ ꯃꯇꯝꯗꯁꯨ ꯕꯨꯙꯆꯟꯗ꯭ꯔꯒ ꯑꯥꯔꯃꯤ ꯆꯤꯐꯁꯤꯡꯒ ꯃꯨꯈꯥꯏꯅꯔꯛꯄꯗ ꯕꯨꯙꯆꯟꯗ꯭ꯔꯅ ꯉꯝꯗꯨꯅ ꯁꯟ ꯍꯥꯠꯄ ꯊꯤꯡꯈꯤꯕꯅꯤ꯫ ꯋꯥꯐꯝ ꯑꯁꯤ ꯁꯥꯔ ꯆꯨꯔꯆꯥꯟ ꯁꯅꯥ ꯍꯥꯛꯇꯛꯇ ꯑꯆꯧꯕ ꯋꯥꯊꯣꯛ ꯑꯃ ꯑꯣꯏꯈꯤꯕꯅꯤ꯫ ꯁꯥꯔ ꯆꯨꯔꯆꯥꯟ ꯃꯍꯥꯔꯥꯖꯅ ꯃꯅꯤꯄꯨꯔꯒꯤ ꯇꯝꯄꯥꯛ ꯑꯁꯤꯒꯤ ꯃꯇꯝ ꯑꯗꯨꯒꯤ ꯄꯣꯂꯤꯇꯤꯀꯦꯜ ꯑꯦꯖꯦꯟꯠ ꯐꯥꯎꯕꯒꯤ ꯃꯅꯨꯡꯗ ꯂꯣꯏꯁꯤꯟꯕ, ꯍꯥꯏꯕꯗꯤ ꯊꯤꯡꯕ ꯌꯥꯅꯗꯕꯗꯒꯤ ꯑꯁꯥꯝ ꯒꯕꯔꯅꯔ ꯌꯧꯔꯛꯈꯤꯕꯅꯤ꯫ ꯆꯨꯔꯆꯥꯟ ꯃꯍꯥꯔꯥꯖꯅ ꯁꯤꯂꯣꯡꯗ ꯂꯦꯡꯗꯨꯅ ꯃꯇꯝ ꯑꯗꯨꯗ ꯒꯕꯔꯅꯔ ꯔꯣꯕꯥꯔꯠ ꯔꯦꯗꯀ ꯃꯥꯌꯣꯛꯅꯅ ꯐꯝꯃꯤꯟꯅꯗꯨꯅ ꯑꯌꯧꯕꯤ ꯊꯥꯛꯇ ꯋꯥ ꯉꯥꯡꯅꯔꯛꯈꯤꯕꯅꯤ꯫ ꯃꯍꯥꯔꯥꯖꯀꯤ ꯋꯥ ꯑꯗꯨ ꯔꯦꯗꯅ ꯌꯥꯗꯗꯨꯅ ꯈꯥꯡꯗꯨꯅ ꯂꯩꯔꯕ ꯃꯇꯥꯡ ꯑꯗꯨ ꯌꯧꯔꯛꯂꯕꯗ, "ꯑꯗꯨ ꯑꯣꯏꯔꯕꯗꯤ ꯑꯩꯍꯥꯛ ꯈꯨꯗꯛ ꯑꯁꯤꯃꯛꯇꯗꯒꯤ ꯅꯤꯡꯊꯧ ꯈꯨꯕꯝ ꯊꯥꯗꯣꯛꯀꯅꯤ" ꯍꯥꯏꯅ ꯌꯦꯠꯀꯤ ꯈꯨꯗꯨꯝꯅ ꯇꯦꯕꯜ ꯃꯊꯛꯇ ꯊꯤꯜꯂꯒ ꯐꯨꯛ ꯍꯧꯒꯠꯄꯗ, ꯒꯕꯔꯅꯔꯅ ꯍꯧꯒꯠꯇꯨꯅ ꯃꯍꯥꯔꯥꯖꯄꯨ ꯌꯥꯝꯅ ꯇꯞꯅ ꯏꯪꯅ ꯊꯦꯝꯖꯤꯜꯂꯒ, ꯃꯅꯤꯄꯨꯔ ꯇꯝꯄꯥꯛ ꯂꯝꯗ ꯁꯟ ꯍꯥꯠꯄ ꯊꯤꯡꯂꯦ ꯍꯥꯏꯅ ꯋꯥꯌꯦꯜ ꯑꯁꯤ ꯇꯥꯗꯨꯅ ꯃꯅꯤꯄꯨꯔꯒꯤ ꯗꯔꯕꯥꯔ ꯑꯃꯁꯨꯡ ꯄꯣꯂꯤꯇꯤꯀꯦꯜ ꯑꯦꯖꯦꯟꯠ ꯑꯅꯤꯃꯛꯇ ꯈꯨꯗꯛꯇ ꯈꯪꯍꯜꯂꯛꯈꯤꯕꯅꯤ꯫ ꯃꯁꯤ ꯏꯪ ꯀꯨꯝꯖꯥ 1937ꯇ ꯊꯣꯛꯈꯤꯕꯅꯤ꯫ ꯂꯥꯏꯕꯛ ꯊꯤꯕꯗꯤ, ꯄ꯭ꯔꯤꯊꯤꯕꯤꯒꯤ ꯑꯅꯤꯁꯨꯕ ꯂꯥꯟꯖꯥꯎ ꯃꯅꯨꯡꯗ ꯃꯅꯤꯄꯨꯔꯒꯤ ꯏꯝꯐꯥꯜ ꯁꯍꯔꯗ ꯈꯥ ꯅꯣꯡꯄꯣꯛ ꯑꯦꯁꯤꯌꯥꯒꯤ ꯃꯔꯨꯑꯣꯏꯕ ꯂꯥꯟꯐꯝ ꯑꯃ ꯑꯣꯏꯔꯕ ꯑꯁꯤꯅꯤ꯫ ꯀꯔꯤ ꯑꯃꯨꯛ ꯍꯥꯏꯔꯨꯒꯅꯤ? ꯏꯝꯐꯥꯜꯒꯤ ꯃꯇꯝꯅ ꯄ꯭ꯔꯤꯊꯤꯕꯤ ꯄꯨꯝꯕꯒꯤ ꯁ꯭ꯇꯦꯟꯗꯔꯗ ꯇꯥꯏꯝ ꯑꯣꯏꯈ꯭ꯔꯕ ꯃꯇꯥꯡꯅꯤ꯫ ꯄ꯭ꯔꯤꯊꯤꯕꯤꯒꯤ ꯂꯥꯟꯗ ꯍꯩꯁꯤꯡꯂꯕ ꯃꯤꯁꯛ ꯀꯌꯥ ꯄꯨꯜꯂꯕ ꯑꯀꯜ ꯑꯊꯧ ꯇꯦꯡꯒꯣꯜ ꯀꯌꯥꯅ ꯄꯩꯔꯕ ꯏꯝꯐꯥꯜꯅꯤ꯫ ꯃꯈꯣꯏ ꯑꯗꯨꯒꯤ ꯃꯅꯨꯡꯗ ꯁꯟ ꯆꯥꯕ ꯇꯦꯡꯒꯣꯜ ꯂꯥꯟꯃꯤ ꯀꯌꯥꯁꯨ ꯇꯤꯜꯂꯤꯕꯅꯤ꯫ ꯂꯥꯟꯃꯤꯒꯤ ꯃꯕꯨꯛ ꯄꯦꯟꯅꯕ ꯍꯥꯏꯗꯨꯅ ꯁꯟ ꯃꯁꯤꯡ ꯈꯪꯗꯅ ꯍꯥꯠꯄ ꯍꯧꯔꯛꯈꯤ꯫ ꯃꯄꯨ ꯄꯥꯟꯗꯕ, ꯂꯥꯟ ꯃꯔꯛꯇ ꯃꯄꯨ ꯂꯩꯇꯕ, ꯅꯤꯡꯊꯧ ꯄꯥꯟꯗꯕꯒꯤ ꯆꯠꯊꯔꯛꯄ ꯊꯕꯛ ꯑꯣꯏꯅ ꯎꯗꯨꯅ, ꯌꯦꯡꯗꯨꯅ, ꯇꯥꯗꯨꯅ ꯂꯩꯕ ꯉꯝꯃꯛꯇ꯭ꯔꯗꯨꯅ ꯃꯍꯥꯔꯥꯖ ꯕꯨꯙꯆꯟꯗ꯭ꯔꯅ ꯑꯥꯔꯃꯤ ꯆꯤꯐꯀꯤ ꯃꯐꯝꯗ ꯑꯌꯦꯠꯄ ꯄꯤꯕ ꯍꯧꯔꯛꯄꯗꯒꯤ ꯑꯆꯧꯕ ꯏꯁꯨ ꯑꯃ ꯑꯣꯏꯔꯛꯈꯤ꯫ ꯚꯥꯔꯠꯀꯤ ꯍꯤꯟꯗꯨꯒꯤ ꯑꯣꯏꯕ ꯇꯦꯡꯒꯣꯜ ꯂꯨꯆꯤꯡꯕꯁꯤꯡꯅ ꯃꯍꯥꯔꯥꯖ ꯕꯨꯙꯆꯟꯗ꯭ꯔꯒꯤꯗꯃꯛ ꯂꯦꯞꯈ꯭ꯔꯦ꯫ ꯃꯅꯤꯄꯨꯔꯒꯤ ꯃꯍꯥꯔꯥꯅꯤ ꯏꯁꯣꯔꯤ ꯗꯦꯕꯤꯒꯤ ꯅꯛꯅꯕ ꯃꯔꯤ ꯑꯣꯏꯕ ꯅꯦꯄꯥꯜꯒꯤ ꯀꯂꯤ ꯕꯍꯥꯗꯨꯔ ꯔꯦꯖꯤꯃꯦꯟꯠꯅ ꯕꯨꯙꯆꯟꯗ꯭ꯔꯒꯤꯗꯃꯛ ꯆꯞ ꯆꯥꯅ ꯂꯦꯞꯈ꯭ꯔꯦ꯫ ꯆꯨꯔꯆꯥꯟ ꯁꯅꯥ ꯍꯥꯛꯇꯛꯀꯤ ꯋꯥꯁꯨ ꯄꯨꯊꯣꯔꯛꯂꯦ꯫ ꯕꯤꯂꯥꯠ ꯃꯍꯥꯔꯥꯅꯤꯅ ꯚꯥꯔꯠꯇ ꯄ꯭ꯔꯣꯀ꯭ꯂꯦꯃꯦꯁꯟ ꯇꯧꯕ ꯃꯇꯝꯗ ꯙꯔꯃꯒꯤ ꯃꯔꯝꯗ ꯄꯟꯈꯤꯕ ꯄꯨꯝꯅꯃꯛ ꯄꯨꯊꯣꯔꯛꯂꯦ꯫ ꯀꯜꯂꯕ ꯂꯥꯟꯐꯝ ꯃꯅꯨꯡ ꯑꯗꯨꯗ ꯑꯥꯔꯃꯤ ꯃꯅꯨꯡꯗ ꯃꯣꯠ ꯇꯤꯟꯅꯗꯕꯗꯒꯤ ꯂꯥꯟ ꯁꯣꯛꯅꯕꯗ ꯑꯀꯥꯏꯕ ꯂꯥꯛꯀꯗꯕ ꯎꯕꯗꯒꯤ ꯈꯨꯗꯛ ꯑꯗꯨꯗ ꯁꯟ ꯍꯥꯠꯄ ꯂꯦꯞꯇꯨꯅ ꯕꯨꯙꯆꯟꯗ꯭ꯔꯅ ꯃꯥꯏ ꯄꯥꯛꯈꯤ꯫ ꯃꯍꯥꯔꯥꯖ ꯆꯨꯔꯆꯥꯟ ꯁꯤꯡꯒꯤ ꯍꯥꯛꯇꯛꯇꯒꯤ ꯕ꯭ꯔꯤꯇꯤꯁ ꯀ꯭ꯔꯥꯎꯟꯅ ꯃꯅꯤꯄꯨꯔ ꯃꯍꯥꯔꯥꯖꯀ ꯂꯩꯅꯔꯛꯄ ꯃꯔꯤꯒꯤ ꯃꯅꯨꯡꯗ ꯆꯍꯤ 40ꯒꯤ ꯃꯊꯛꯇ ꯑꯣꯏꯅ ꯆꯠꯅꯔꯛꯂꯕ ꯅꯤꯇꯤ ꯄꯊꯥꯞ ꯑꯃ ꯂꯩꯅꯔꯛꯏ꯫ ꯃꯍꯥꯔꯥꯖꯀ ꯕ꯭ꯔꯤꯇꯤꯁ ꯑꯣꯐꯤꯁꯥꯔ ꯑꯃꯅ ꯄ꯭ꯔꯁꯤꯗꯦꯟꯠ ꯑꯣꯏꯕ ꯗꯔꯕꯥꯔ ꯑꯗꯨꯒ ꯃꯣꯠ ꯃꯥꯟꯅꯗꯕ ꯃꯇꯥꯡ ꯂꯥꯛꯇꯨꯅ ꯃꯍꯥꯔꯥꯖꯀꯤ ꯑꯌꯥꯕ ꯄꯤꯗ꯭ꯔꯕ ꯃꯇꯝꯗ ꯋꯥꯐꯝ ꯑꯗꯨ ꯄꯣꯂꯤꯇꯤꯀꯦꯜ ꯑꯦꯖꯦꯟꯠꯀꯤ ꯃꯣꯠꯀ ꯂꯣꯏꯅꯅ ꯈꯨꯠ ꯊꯤꯡꯖꯤꯜꯍꯜꯂꯤ꯫ ꯃꯗꯨꯗꯁꯨ ꯃꯍꯥꯔꯥꯖꯅ ꯌꯥꯗ꯭ꯔꯕꯗꯤ ꯑꯁꯥꯝ ꯒꯕꯔꯅꯔ ꯌꯧꯅꯩ꯫ ꯃꯗꯨꯗꯁꯨ ꯃꯍꯥꯔꯥꯖꯅ ꯌꯥꯅꯤꯡꯗ꯭ꯔꯕꯗꯤ ꯒꯕꯔꯅꯔ ꯖꯦꯅꯔꯦꯜ ꯏꯟ ꯀꯥꯎꯟꯁꯤꯜ ꯑꯃꯁꯨꯡ ꯕꯤꯂꯥꯠꯀꯤ ꯄ꯭ꯔꯤꯚꯤ ꯀꯥꯎꯟꯁꯤꯜ ꯐꯥꯎꯕ ꯊꯧꯗꯣꯛ ꯋꯥꯊꯣꯛꯀꯤ ꯃꯇꯨꯡ ꯏꯟꯅ ꯆꯠꯊꯅꯕ ꯌꯥꯕꯒꯤ ꯑꯙꯤꯀꯥꯔ ꯂꯩꯔꯝꯃꯤ꯫ ꯃꯁꯤꯒꯤ ꯈꯨꯗꯝ ꯃꯁꯛ ꯈꯔ ꯆꯨꯔꯆꯥꯟ ꯃꯍꯥꯔꯥꯖ ꯁꯅꯥ ꯍꯥꯛꯇꯛꯇ ꯊꯣꯛꯈꯤꯗꯕ ꯅꯠꯇꯦ꯫ ꯏꯪ ꯀꯨꯝꯖꯥ 1947ꯇꯒꯤ 49, ꯆꯍꯤ 2ꯒꯤ ꯃꯅꯨꯡꯗ ꯃꯅꯤꯄꯨꯔ ꯔꯥꯖ꯭ꯌꯒꯤ ꯋꯥꯌꯦꯟ ꯊꯧꯗꯥꯒꯤ ꯃꯔꯤꯗ ꯃꯄꯥꯡꯒꯜ ꯁꯣꯜꯂꯕ ꯁꯥꯁꯛꯁꯤꯡꯕꯨ ꯍꯨꯝꯗꯨꯅ ꯔꯥꯋꯜ ꯑꯃꯔ ꯁꯤꯡꯒꯤ ꯆꯠꯊꯔꯛꯄ ꯊꯧꯑꯣꯡ ꯊꯧꯁꯤꯜ, ꯅꯤꯡꯊꯧ ꯑꯃ ꯂꯩꯔꯤ ꯍꯥꯏꯕꯒꯤ ꯕꯦꯚꯥꯔ ꯈꯔ ꯋꯥꯠꯂꯛꯄ, ꯀꯥ ꯍꯦꯟꯕ ꯊꯕꯛ ꯆꯠꯊꯔꯛꯄ ꯑꯗꯨꯕꯨ ꯕꯣꯙꯆꯟꯗ꯭ꯔꯅ ꯃꯤꯠ ꯈꯥꯅ ꯌꯦꯡꯗꯨꯅ ꯃꯇꯝ ꯈꯔꯗꯤ ꯈꯥꯡꯗꯨꯅ ꯂꯩꯔꯝꯃꯤ꯫ ꯃꯔꯝ ꯀꯌꯥꯃꯨꯛꯀꯤ ꯃꯅꯨꯡꯗ ꯈ꯭ꯋꯥꯏꯗꯒꯤ ꯍꯦꯟꯅ ꯈꯣꯏꯗꯧ ꯁꯥꯎꯒꯠꯄ ꯃꯔꯝ ꯑꯃꯗꯤ ꯇꯝꯗ ꯑꯇꯥꯛ ꯑꯐꯣꯡꯅꯅ ꯁꯥ ꯍꯥꯠꯄꯒꯤ ꯊꯕꯛ ꯇꯧꯔꯛꯄꯗꯨ ꯕꯣꯙꯆꯟꯗ꯭ꯔꯅ ꯌꯥꯝꯅ ꯊꯋꯥꯏ ꯁꯣꯛꯄ ꯑꯣꯏꯈꯤ꯫ ꯃꯅꯤꯄꯨꯔ ꯃꯅꯨꯡꯗ ꯋꯥꯐꯝ ꯑꯗꯨ ꯇꯦꯟꯁꯤꯟꯕ ꯌꯥꯗꯕ ꯊꯥꯛ ꯂꯥꯛꯄꯗꯒꯤ ꯃꯅꯤꯄꯨꯔꯗ ꯗꯣꯃꯤꯅꯤꯌꯟ ꯑꯦꯖꯦꯟꯠ ꯑꯃ ꯂꯩꯇ꯭ꯔꯕꯅꯤꯅ ꯃꯊꯛꯇ ꯄꯟꯈꯤꯕ ꯑꯥꯔꯇꯤꯀꯜ ꯑꯗꯨꯒꯤ ꯃꯇꯨꯡ ꯏꯟꯅ ꯁꯤꯂꯣꯡꯗ ꯒꯚꯔꯅꯔ ꯎꯅꯗꯨꯅ ꯋꯥꯐꯝ ꯑꯗꯨ ꯃꯃꯥꯡꯉꯩꯒꯤ ꯊꯧꯗꯣꯛ ꯑꯗꯨꯃꯛꯇꯗ ꯃꯇꯝ ꯑꯗꯨꯒꯤ ꯕ꯭ꯔꯤꯇꯤꯁ ꯒꯚꯔꯅꯔꯅ ꯇꯧꯔꯝꯕ ꯋꯥꯌꯦꯜꯁꯤꯡ ꯋꯥꯔꯤ ꯑꯣꯏꯅ ꯁꯨꯒꯥꯏꯅ ꯈꯟꯅꯅꯕꯒꯤꯗꯃꯛꯇ ꯕꯣꯙꯆꯟꯗ꯭ꯔ ꯑꯃꯔ ꯁꯤꯡꯒꯤ ꯃꯊꯛꯇ ꯋꯥꯔꯛ ꯋꯥꯇꯦꯝ ꯇꯧꯍꯟꯒꯦ ꯈꯟꯗꯨꯅ ꯈꯣꯡꯆꯠ ꯑꯗꯨ ꯁꯦꯝ ꯁꯥꯈꯤꯕꯅꯤ꯫ ꯃꯁꯤꯅ ꯈ꯭ꯋꯥꯏꯗꯒꯤ ꯃꯔꯨ ꯑꯣꯏꯕꯅꯤ ꯍꯥꯏꯕꯇꯅꯤ꯫ ꯑꯁꯤ ꯅꯠꯇꯕ ꯃꯍꯥꯔꯥꯖꯅ ꯐꯣꯡꯗꯣꯛꯇꯕ ꯋꯥꯐꯝ ꯀꯌꯥꯃꯨꯛ ꯂꯩꯇꯕꯁꯨ ꯅꯠꯇꯦ꯫ ꯃꯔꯨ ꯑꯣꯏꯕ ꯑꯁꯤꯃꯗꯤ ꯑꯣꯐꯤꯁ ꯔꯦꯀꯣꯔꯗꯀꯤ ꯋꯥꯐꯝ ꯑꯣꯏꯅ ꯃꯌꯥꯝꯅ ꯏꯈꯪꯗ ꯈꯪꯅꯩ꯫ ꯃꯁꯤꯒꯤꯗꯃꯛ ꯃꯥꯡꯖꯧꯅꯅ ꯆꯤꯊꯤ ꯏꯗꯨꯅ ꯒꯚꯔꯅꯔꯒꯤ ꯑꯌꯥꯕꯒ ꯂꯣꯏꯅꯅ ꯃꯇꯝ ꯂꯦꯞꯅꯗꯨꯅ ꯆꯠꯄ ꯈꯣꯡꯆꯠꯅꯤ꯫ ꯒꯚꯔꯅꯔꯅ ꯀꯧꯔꯛꯄ ꯅꯠꯇꯦ꯫ ꯀꯧꯕꯒꯤ ꯁꯛꯇꯤ ꯂꯩꯔꯝꯂꯕꯗꯤ ꯑꯦꯗꯚꯥꯏꯖꯔ ꯑꯃꯁꯨꯡ ꯒꯚꯔꯅꯔ ꯏꯝꯐꯥꯜꯗ ꯑꯅꯤꯔꯛ ꯑꯍꯨꯝꯂꯛ ꯂꯥꯛꯄꯒꯤ ꯑꯔꯊ ꯂꯩꯇꯦ꯫ ꯏꯪ ꯀꯨꯝꯖꯥ 1949ꯒꯤ ꯁꯦꯞꯇꯦꯝꯕꯔ 16ꯅꯤ꯫ ꯅꯨꯃꯤꯠ ꯑꯁꯤꯗ ꯃꯍꯥꯔꯥꯖ ꯕꯣꯙꯆꯟꯗ꯭ꯔ ꯁꯤꯡ ꯁꯤꯂꯣꯡꯒꯤꯗꯃꯛ ꯈꯣꯡꯁꯥꯟꯒꯗꯧꯔꯤꯕꯅꯤ꯫ ꯂꯦꯞꯅꯈꯤꯕ ꯃꯇꯨꯡ ꯏꯟꯅ ꯇꯥꯔꯤꯛ 17 ꯃꯊꯪꯒꯤ ꯅꯨꯃꯤꯠ ꯑꯗꯨꯗ ꯁꯤꯂꯣꯡ ꯌꯧꯒꯗꯕꯅꯤ꯫ ꯆꯠꯀꯗꯧꯔꯤꯕꯅ ꯍꯋꯥ ꯒꯥꯔꯤꯗ ꯆꯠꯀꯗꯕꯅꯤ꯫ ꯇꯥꯡꯗꯥꯡꯕꯗꯤ ꯍꯥꯏꯕ ꯉꯝꯗ꯭ꯔꯦ꯫ ꯃꯤꯁꯤꯡꯗꯤ ꯃꯍꯥꯔꯥꯖ ꯊꯥꯔꯒ 15, 16 ꯂꯣꯝ ꯑꯣꯏꯒꯅꯤ꯫ ꯍꯥꯏꯔꯤꯕꯁꯤ ꯁꯦꯕꯥ ꯂꯪꯕꯥꯒꯤ ꯃꯅꯥꯏ ꯃꯁꯟ ꯄꯨꯖꯥꯔꯤꯅꯆꯤꯡꯕ ꯄꯨꯝꯅꯃꯛ ꯊꯥꯔꯒꯅꯤ꯫ ꯃꯔꯨꯑꯣꯏꯕ ꯃꯤꯁꯛꯀꯤ ꯃꯅꯨꯡꯗ ꯄ꯭ꯔꯥꯏꯚꯦꯠ ꯁꯦꯀ꯭ꯔꯦꯇꯔꯤ ꯒꯧꯔꯍꯔꯤ, ADC Anand Mohan, ꯁꯧꯒꯥꯏꯖꯝ ꯅꯕꯀꯨꯃꯥꯔ, ꯁꯅꯁꯝ ꯂꯨꯈꯣꯏ ꯕ꯭ꯔꯖꯃꯅꯤ ꯁꯔꯃ ꯈꯔ ꯑꯁꯤꯅꯤ꯫ ꯈꯣꯡꯁꯥꯟꯒꯗꯕ ꯅꯨꯃꯤꯠ ꯑꯁꯤꯒꯤ ꯑꯌꯨꯛꯇꯒꯤ ꯆꯠꯀꯗꯕ ꯃꯤꯑꯣꯏ ꯄꯨꯝꯅꯃꯛ ꯃꯁꯥ ꯃꯁꯥꯒꯤ ꯆꯥꯕ ꯊꯛꯄ ꯂꯣꯏꯔꯗꯨꯅ ꯄꯨꯒꯗꯕ ꯃꯄꯣꯠ ꯃꯆꯩꯒ ꯂꯣꯏꯅꯅ ꯁꯪꯒꯥꯏ ꯃꯥꯡꯒꯣꯜ ꯑꯋꯥꯡ ꯊꯪꯕꯗ ꯃꯇꯝ ꯉꯥꯏꯗꯨꯅ ꯂꯩꯅꯔꯦ꯫ ꯑꯀꯛꯅꯕ ꯃꯇꯝ ꯈꯪꯍꯟꯗꯕꯗꯒꯤꯅꯤ꯫ ꯍꯪꯂꯨꯕꯁꯨ ꯌꯥꯕ ꯅꯠꯇꯦ꯫ ꯃꯍꯥꯔꯥꯖꯅ ꯖꯇ꯭ꯔꯥ ꯇꯧꯕꯁꯤ ꯅꯨꯃꯤꯠ ꯌꯨꯡꯕ ꯃꯇꯝꯗꯒꯤ ꯈꯔ ꯃꯃꯥꯡ ꯑꯣꯏꯕ ꯇꯥꯏ꯫ ꯑꯋꯥꯡ ꯄꯥꯡꯕꯗ ꯃꯤꯅꯨꯊꯣꯡ ꯃꯄꯥ ꯑꯣꯏꯔꯞꯅ ꯂꯪꯖꯥ ꯇꯔꯦꯠ ꯅꯤꯄꯥꯟꯃꯨꯛ ꯂꯩꯅ ꯂꯩꯅ ꯀꯣꯏꯅ ꯄꯥꯏꯔꯤ꯫ ꯑꯍꯜ ꯂꯃꯟ ꯑꯣꯏꯕꯁꯤꯡꯅ "ꯏꯁ" ꯍꯥꯏꯗꯨꯅ ꯑꯃꯒ ꯑꯃꯒ ꯆꯤꯕꯣꯟ ꯆꯤꯕꯣꯟ ꯋꯥ ꯉꯥꯡꯅꯩ꯫ ꯍꯥꯏꯅ ꯍꯥꯏꯅ ꯊꯤꯟꯊꯕ ꯌꯥꯗꯕ ꯃꯇꯝ ꯑꯣꯏꯁꯤꯜꯂꯛꯄꯗꯒꯤ ꯒꯥꯔꯤ ꯑꯍꯨꯝꯗ ꯃꯍꯤ ꯃꯍꯤ ꯇꯣꯡꯈꯠꯅꯗꯨꯅ ꯃꯍꯥꯔꯥꯖꯅ ꯃꯥꯡ ꯊꯥꯔꯗꯨꯅ ꯒꯥꯔꯤ ꯊꯧꯗꯣꯔꯛꯂꯦ꯫ ꯄꯨꯡ 24ꯒꯤ ꯃꯅꯨꯡꯗ ꯁꯤꯂꯣꯡ ꯌꯧꯗꯨꯅ ꯃꯇꯨꯡ ꯅꯨꯃꯤꯠ ꯇꯥꯡ 17ꯇ ꯒꯕꯔꯅꯔ ꯎꯅꯅꯕ ꯑꯍꯤꯡ ꯇꯨꯝꯗꯅ ꯒꯥꯔꯤ ꯊꯧꯒꯗꯧꯔꯤꯕꯅꯤ꯫ ꯑꯁꯣꯏ ꯑꯉꯥꯝ ꯌꯥꯎꯗꯅ ꯍꯥꯏꯔꯤꯕ ꯅꯨꯃꯤꯠ ꯇꯥꯡ 17ꯀꯤ ꯅꯨꯃꯤꯠ ꯌꯨꯡꯕ ꯃꯇꯨꯡ ꯑꯣꯏꯔꯞꯅ ꯁꯤꯂꯣꯡ ꯌꯧꯗꯨꯅ ꯔꯦꯗ ꯂꯦꯟꯁꯀꯤ ꯔꯥꯖꯕꯥꯔꯤꯗ ꯊꯨꯡꯉꯤ꯫ ꯔꯥꯖꯕꯥꯔꯤꯗ ꯊꯨꯡꯂꯕ ꯃꯇꯨꯡ ꯉꯥꯏꯍꯥꯛꯀꯤ ꯃꯅꯨꯡꯗ ꯃꯍꯥꯔꯥꯖ ꯕꯣꯙꯆꯟꯗ꯭ꯔ ꯁꯤꯡ ꯁꯤꯂꯣꯡꯗ ꯊꯨꯡꯂꯔꯦ ꯍꯥꯏꯕ ꯄꯥꯎ ꯑꯃ ꯒꯕꯔꯅꯔꯗ ꯊꯥꯈꯤ꯫ ꯃꯁꯤꯒ ꯂꯣꯏꯅꯅ ꯎꯅꯅꯕ ꯅꯨꯃꯤꯠ ꯑꯃꯁꯨꯡ ꯄꯨꯡꯐꯝ ꯈꯪꯍꯟꯕꯤꯔꯛꯅꯕꯁꯨ ꯄꯟꯈꯤ꯫ ꯄꯪꯀꯨꯏ ꯀꯨꯏꯗꯅ ꯄꯥꯎ ꯍꯜꯂꯛꯏ꯫ ꯒꯕꯔꯅꯔ ꯃꯇꯝ ꯑꯗꯨꯗ ꯁꯤꯂꯣꯡꯗ ꯂꯩꯇꯦ꯫ ꯍꯦꯛ ꯍꯜꯂꯛꯄꯗ ꯄꯥꯎ ꯑꯃꯨꯛ ꯄꯤꯔꯛꯀꯦ꯫ ꯀꯗꯥꯏꯗ ꯆꯠꯈꯤꯕꯅꯣ ꯇꯥꯛꯂꯛꯇꯦ꯫ ꯀꯩꯗꯧꯉꯩ ꯂꯥꯛꯀꯗꯕꯅꯣ ꯍꯥꯏꯕꯁꯨ ꯄꯜꯂꯛꯇꯦ꯫ ꯑꯁꯨꯝꯅ ꯇꯧꯅꯤꯡꯉꯥꯏ ꯃꯐꯝ ꯈꯪꯗꯕ ꯃꯑꯣꯡꯗ ꯚꯥꯞ ꯇꯥꯗꯅ ꯃꯊꯪꯒꯤ ꯄꯥꯎ ꯑꯃ ꯉꯥꯏꯕꯒꯤ ꯋꯥꯐꯝꯗ ꯂꯩꯅꯔꯤ꯫ ꯆꯩꯔꯛ ꯑꯁꯤꯗ ꯁꯤꯐꯥꯏꯒꯤ ꯗꯝꯕꯨꯔ ꯑꯅꯤꯈꯛ ꯄ꯭ꯔꯞ ꯄ꯭ꯔꯞ ꯈꯪꯒꯠꯇꯨꯅ ꯃꯈꯣꯏ 15 16 ꯑꯗꯨ ꯔꯥꯖꯕꯥꯔꯤ ꯀꯝꯄꯥꯎꯟꯗ ꯂꯩꯁꯤꯜꯂꯔꯦ꯫ ꯀꯔꯤꯒꯤꯅꯣ ꯍꯪꯉꯤ꯫ ꯃꯍꯥꯔꯥꯖꯀꯤ ꯁꯦꯀ꯭ꯌꯨꯔꯤꯇꯤꯒꯤꯅꯤ ꯈꯨꯝꯃꯛꯏ꯫ ꯃꯃꯥꯡꯉꯩꯗ ꯑꯃꯨꯛꯇ ꯇꯧꯔꯛꯇꯕ ꯃꯑꯣꯡꯅꯤ꯫ ꯑꯗꯨꯒꯤ ꯃꯇꯨꯡꯗ ꯐꯤꯉꯧ ꯉꯥꯛꯇꯅ ꯐꯤꯖꯣꯜ ꯑꯣꯏꯕ CIDꯒꯤ ꯃꯤꯁꯛ ꯀꯌꯥ ꯄꯥꯛ ꯁꯟꯅ ꯔꯦꯗ ꯂꯦꯟꯁꯀꯤ ꯎꯈꯣꯡ ꯋꯥꯈꯣꯡ, ꯆꯤꯡꯆꯦꯞ ꯆꯤꯡꯌꯥ, ꯖꯪꯒꯜ ꯃꯣꯡꯁꯣꯡ, ꯃꯐꯝ ꯑꯌꯥꯝꯕꯗ ꯍꯩꯔꯪ ꯇꯨꯔꯪ ꯆꯥꯗꯨꯅ ꯂꯩꯅꯔꯦ꯫ ꯃꯁꯤ ꯎꯕꯗ ꯇꯧꯔꯛꯂꯤꯕ ꯃꯑꯣꯡ ꯑꯗꯨ ꯍꯥꯟꯅ ꯁꯔꯧ ꯁꯤꯟꯅꯕ ꯄ꯭ꯔꯤ-ꯄ꯭ꯂꯥꯟ ꯇꯧꯕ ꯃꯑꯣꯡꯅꯤ ꯍꯥꯏꯕ ꯚꯥꯞ ꯈꯔꯗꯤ ꯇꯥꯅꯔꯕꯁꯨ, ꯎꯄꯥꯏ ꯂꯩꯔꯣꯏꯗꯕ ꯇꯥꯏꯠ ꯁꯦꯀ꯭ꯌꯨꯔꯤꯇꯤꯒꯤ ꯊꯕꯛ ꯆꯞ ꯆꯥꯅ ꯇꯧꯔꯦ ꯍꯥꯏꯕꯁꯤ ꯈꯪꯗ ꯎꯗꯕ ꯅꯠꯇ꯭ꯔꯦ꯫ ꯁꯦꯞꯇꯦꯝꯕꯔ 17 ꯑꯁꯤꯒꯤ ꯅꯨꯡꯊꯤꯜ ꯄꯨꯡ 4 ꯇꯥꯕ ꯑꯗꯨꯋꯥꯏꯗ ꯒꯕꯔꯅꯔ ꯁ꯭ꯔꯤ ꯄ꯭ꯔꯀꯥꯁꯅ ꯃꯇꯨꯡ ꯅꯨꯃꯤꯠ ꯇꯥꯡ 18ꯗ ꯑꯌꯨꯛ ꯄꯨꯡ 11 ꯇꯥꯕꯗ ꯒꯚꯔꯟꯃꯦꯟꯠ ꯍꯥꯎꯁꯇ ꯎꯅꯅꯕ ꯆꯤꯊꯤ ꯑꯃ ꯃꯍꯥꯔꯥꯖꯇ ꯄꯤꯔꯛꯏ꯫ ꯃꯇꯝ ꯑꯗꯨ ꯐꯥꯎꯕꯗ ꯁ꯭ꯔꯤ ꯄ꯭ꯔꯀꯥꯁꯅ ꯀꯦꯄꯤꯇꯦꯜꯗ ꯂꯩꯔꯝꯗꯕꯒꯤ ꯃꯔꯝ ꯇꯥꯛꯇꯦ, ꯀꯗꯥꯏꯗ ꯆꯠꯂꯨꯕꯅꯣ ꯍꯥꯏꯕꯁꯨ ꯐꯣꯡꯗꯣꯛꯇꯦ꯫ ꯃꯗꯨ ꯄꯨꯝꯅꯃꯛ ꯈꯨꯗꯛꯇ ꯈꯪꯕ ꯉꯝꯗ꯭ꯔꯕꯁꯨ, ꯊꯕꯛꯀꯤ ꯊꯧꯁꯤꯜ ꯃꯇꯨꯡ ꯏꯟꯅ ꯀꯥꯏꯅꯊꯪꯗ ꯈꯪꯂꯛꯈꯤ꯫ ꯃꯍꯥꯔꯥꯖ ꯕꯨꯙꯆꯟꯗ꯭ꯔꯒꯤ ꯁꯤꯂꯣꯡ ꯈꯣꯡꯆꯠ ꯑꯁꯤ ꯄꯟꯗꯨꯅ ꯂꯩꯔꯤꯕ ꯃꯅꯤꯄꯨꯔꯅ ꯌꯨꯅꯤꯌꯟꯗ ꯃꯔꯖ ꯇꯧꯕꯒꯤ ꯋꯥꯐꯝ ꯅꯝꯗꯨꯅ ꯂꯣꯏꯁꯤꯟꯍꯧꯅꯕꯒꯤ ꯈꯨꯗꯣꯡꯆꯥꯕ ꯂꯧꯍꯧꯅꯕꯒꯤ ꯈꯨꯖꯤꯜ ꯊꯧꯔꯥꯡ ꯑꯃꯒꯤꯗꯃꯛ ꯋꯥ ꯇꯥꯅꯕ ꯗꯤꯜꯂꯤꯗ ꯆꯠꯄ ꯑꯣꯏꯔꯝꯂꯦ꯫ ꯗꯤꯜꯂꯤꯅ ꯃꯔꯝ ꯑꯗꯨꯗ ꯆꯞ ꯆꯥꯅ ꯑꯦꯗꯚꯥꯏꯁ ꯄꯤꯕ ꯉꯝꯗꯕꯗꯒꯤ ꯁ꯭ꯔꯤ ꯄ꯭ꯔꯀꯥꯁꯄꯨ ꯕꯣꯝꯕꯦꯒꯤ ꯕꯤꯔꯂꯥ ꯍꯥꯎꯁꯇ ꯑꯅꯥꯕ ꯂꯥꯌꯦꯡꯗꯨꯅ ꯂꯩꯔꯤꯕ ꯁꯔꯗꯥꯔ ꯄꯇꯦꯜ ꯎꯅꯔꯨꯅꯕ ꯄꯥꯎꯇꯥꯛ ꯃꯇꯨꯡ ꯏꯟꯅ ꯕꯣꯝꯕꯦ ꯇꯥꯟꯅ ꯆꯠꯇꯨꯅ ꯄꯇꯦꯜ ꯎꯅꯔꯨꯕꯅꯤ꯫ ꯃꯅꯤꯄꯨꯔ ꯃꯔꯖ ꯇꯧꯕꯒꯤ ꯃꯔꯤꯗ ꯁꯝꯄꯠꯄ ꯃꯇꯝ ꯑꯗꯨ ꯐꯥꯎꯕꯗ ꯑꯣꯏꯔꯛꯂꯤꯕ ꯁꯝꯄꯠꯄ ꯋꯥꯔꯤ ꯇꯥꯔꯒ ꯇꯦꯜꯂꯕ, ꯑꯗꯨꯝꯅꯗꯤ ꯑꯣꯏꯔꯒ ꯑꯔꯊ ꯆꯦꯜꯂꯕ, "ꯅꯈꯣꯏꯒꯤ ꯑꯁꯥꯝ ꯑꯗꯨꯕꯨ ꯔꯦꯖꯤꯃꯦꯟꯠ ꯑꯃ ꯐꯥꯎꯕ ꯂꯩꯖꯗꯕ꯭ꯔꯥ?" ꯍꯥꯏꯅ ꯀꯂꯞ ꯇꯧꯕ ꯋꯥꯍꯩ ꯈꯔꯁꯤ ꯇꯥꯕꯗ ꯈꯨꯗꯛꯇ ꯃꯈꯥ ꯇꯥꯕ ꯊꯕꯛ ꯆꯠꯊꯕꯒ ꯂꯣꯏꯅꯅ ꯅꯨꯃꯤꯠ ꯑꯗꯨꯗ ꯁ꯭ꯔꯤ ꯄ꯭ꯔꯀꯥꯁ ꯁꯤꯂꯣꯡꯗ ꯊꯨꯡꯂꯕ ꯑꯣꯏꯔꯝꯂꯦ꯫ ꯊꯕꯛ ꯑꯣꯏꯅ ꯀꯗꯥꯏ ꯐꯥꯎꯕ ꯆꯪꯁꯤꯜꯂꯕꯒꯦ ꯍꯥꯏꯔꯒꯗꯤ ꯆꯞ ꯆꯥꯅ ꯇꯌꯥꯔꯤ ꯇꯧꯕꯒꯤ ꯊꯥꯛ ꯌꯧꯁꯤꯜꯂꯝꯂꯦ꯫ ꯇꯥꯔꯤꯛ 18ꯗ ꯑꯌꯨꯛ ꯄꯨꯡ 11ꯒꯤ ꯒꯕꯔꯅꯔ ꯎꯅꯅꯕ ꯃꯍꯥꯔꯥꯖ ꯕꯨꯙꯆꯟꯗ꯭ꯔ ꯃꯇꯝ ꯆꯥꯅ ꯖꯇ꯭ꯔꯥ ꯇꯧꯔꯦ꯫ ꯃꯍꯥꯔꯥꯖꯅ ꯒꯥꯔꯤ ꯑꯃꯗ, ꯑꯗꯨꯒ ꯑꯇꯣꯞꯄ ꯒꯥꯔꯤ ꯑꯃꯗꯅ ꯒꯧꯔꯍꯔꯤ ꯑꯃꯁꯨꯡ ꯑꯅꯟꯗ ꯃꯣꯍꯣꯟ ꯇꯣꯡꯗꯨꯅ ꯆꯠꯂꯤ꯫ ꯒꯕꯔꯅꯔꯒꯤꯗꯁꯨ ꯁ꯭ꯔꯤ ꯄ꯭ꯔꯀꯥꯁ ꯃꯁꯥꯃꯛ, N.K. ꯔꯨꯁꯇꯝꯖꯤ ꯑꯦꯗꯚꯥꯏꯖꯔ ꯑꯃꯁꯨꯡ T.S. ꯀ꯭ꯔꯤꯁꯅꯃꯨꯔꯇꯤ ꯃꯈꯣꯏ ꯑꯍꯨꯝꯗꯅꯤ꯫ ꯃꯈꯣꯏꯒꯤ ꯒꯥꯔꯤ ꯃꯇꯨꯡ ꯏꯟꯗꯨꯅ ꯇꯨꯡꯑꯣꯏꯅꯅ ꯂꯝ 10ꯃꯨꯛ ꯂꯥꯞꯅ CIDꯒꯤ ꯒꯥꯔꯤ ꯑꯃꯅ ꯏꯟꯅꯔꯤ꯫ ꯒꯚꯔꯅꯔ ꯍꯥꯎꯁ ꯒꯦꯠꯇꯒꯤ ꯍꯧꯔꯗꯨꯅ ꯀꯝꯄꯥꯎꯟꯒꯤ ꯃꯅꯨꯡ ꯃꯄꯥꯟ ꯄꯨꯝꯅꯃꯛꯇ ꯇꯥꯏꯠ ꯁꯦꯀ꯭ꯌꯨꯔꯤꯇꯤꯒꯤ ꯍꯨꯁꯤꯌꯥꯔ ꯀꯟꯅ ꯇꯧꯈꯤ꯫ ꯇꯧꯔꯤꯕ ꯃꯇꯧ ꯑꯗꯨ ꯃꯃꯥꯡꯒꯤ ꯈꯣꯡꯆꯠꯁꯤꯡꯗ ꯑꯃꯨꯛꯇ ꯊꯦꯡꯅꯈꯤꯗ꯭ꯔꯕ ꯆꯦꯛꯁꯤꯟ ꯊꯧꯔꯥꯡꯅꯤ꯫ ꯕ꯭ꯔꯤꯇꯤꯁꯀꯤ ꯃꯇꯝꯗꯁꯨ ꯑꯁꯨꯝꯅ ꯊꯧꯔꯥꯡ ꯑꯃꯠꯇ ꯇꯧꯈꯤꯕ ꯎꯅꯈꯤꯗꯦ꯫ ꯁ꯭ꯔꯤ ꯄ꯭ꯔꯀꯥꯁꯅ ꯕꯨꯙꯆꯟꯗ꯭ꯔꯕꯨ ꯇꯔꯥꯝꯅ ꯑꯣꯛꯏ꯫ ꯑꯗꯨꯒ ꯋꯥ ꯉꯥꯡꯅꯒꯗꯧꯔꯤꯕ ꯀꯥ ꯑꯗꯨ ꯇꯥꯟꯅ ꯒꯚꯔꯅꯔꯅ ꯃꯥꯡ ꯊꯥꯔꯒ ꯃꯊꯪꯗ ꯃꯍꯥꯔꯥꯖ, ꯀ꯭ꯔꯤꯁꯅꯃꯨꯔꯇꯤ, ꯑꯗꯨꯒ ꯑꯅꯟꯗ ꯃꯣꯍꯟ, ꯃꯊꯪ ꯃꯊꯪ ꯃꯔꯤ ꯑꯁꯤ ꯀꯥ ꯃꯅꯨꯡ ꯇꯥꯟꯅ ꯆꯠꯂꯤ꯫ ꯃꯈꯣꯏꯒꯤ ꯃꯇꯨꯡꯗ ꯂꯝ 2-3ꯒꯨꯝꯕ ꯇꯨꯡꯏꯟꯅꯅ ꯒꯧꯔꯍꯔꯤ ꯑꯃꯁꯨꯡ ꯔꯨꯁꯇꯝꯖꯤ ꯈꯝꯕ꯭ꯔꯥꯡꯅꯅ ꯆꯠꯅ ꯆꯠꯅ ꯆꯤꯛꯅ ꯋꯥꯔꯤ ꯁꯥꯟꯅꯗꯨꯅ ꯂꯥꯛꯃꯤꯟꯅꯔꯤ꯫ ꯀꯥ ꯑꯗꯨ ꯌꯧꯔꯒ ꯄ꯭ꯔꯀꯥꯁꯅ ꯌꯦꯠꯂꯣꯝꯗ, ꯕꯨꯙꯆꯟꯗ꯭ꯔꯅ ꯃꯥꯒꯤ ꯑꯣꯏ ꯊꯪꯕꯗ, ꯃꯍꯥꯔꯥꯖꯀꯤ ꯑꯣꯏꯗꯅ ꯒꯧꯔꯍꯔꯤꯒꯤ ꯁꯤꯠ, ꯃꯊꯪꯗ ꯑꯅꯟꯗ ꯃꯣꯍꯟꯒꯤ ꯆꯧꯀ꯭ꯔꯤ ꯑꯃ, ꯑꯗꯨꯒ ꯑꯃꯔꯣꯝꯗ ꯁ꯭ꯔꯤ ꯄ꯭ꯔꯀꯥꯁꯀꯤ ꯌꯦꯠꯂꯣꯝꯗꯅ ꯔꯨꯁꯇꯝꯖꯤꯒꯤ ꯆꯧꯀ꯭ꯔꯤ ꯑꯃ, ꯃꯊꯪꯗ ꯀ꯭ꯔꯤꯁꯅꯃꯨꯔꯇꯤꯒꯤ ꯐꯝꯐꯝ, ꯑꯁꯨꯝꯅ ꯁꯤꯠ ꯑꯦꯔꯦꯟꯖꯃꯦꯟꯠ ꯇꯧꯏ꯫ ꯃꯈꯣꯏ ꯃꯔꯤꯗꯤ ꯃꯊꯪ ꯃꯊꯪ ꯐꯝꯂꯦ꯫ ꯒꯧꯔꯍꯔꯤ ꯑꯃꯁꯨꯡ ꯔꯨꯁꯇꯝꯖꯤ ꯑꯅꯤꯗꯤ ꯊꯪꯅꯕ ꯀꯥ ꯑꯃꯗ ꯔꯨꯁꯇꯝꯖꯤꯅ ꯃꯥꯡ ꯊꯥꯗꯨꯅ ꯆꯪꯃꯤꯟꯅꯈ꯭ꯔꯦ꯫ ꯉꯥꯏꯍꯥꯛꯇꯪꯗꯤ ꯀꯥꯗ ꯆꯪꯈ꯭ꯔꯤꯕ ꯃꯈꯣꯏ ꯑꯅꯤꯕꯨ ꯉꯥꯏꯕ ꯑꯣꯏꯅ ꯇꯨꯃꯤꯟ ꯇꯨꯃꯤꯟ ꯐꯝꯗꯨꯅ ꯂꯩꯅꯩ꯫ ꯕꯨꯙꯆꯟꯗ꯭ꯔꯗꯤ ꯆꯨꯔꯨꯞ ꯑꯃ ꯆꯝꯗꯨꯅ ꯊꯛꯏ꯫ ꯃꯩꯈꯨꯅ ꯁ꯭ꯔꯤ ꯄ꯭ꯔꯀꯥꯁꯀꯤ ꯃꯃꯤꯠ ꯃꯌꯥꯗ ꯍꯨꯝꯖꯤꯜꯂꯤ꯫ ꯃꯩꯈꯨꯗꯨ ꯁ꯭ꯔꯤ ꯄ꯭ꯔꯀꯥꯁꯅ ꯃꯈꯨꯕꯥꯛꯅ ꯍꯨꯝꯗꯣꯛꯏ꯫ ꯑꯗꯨꯗꯒꯤꯗꯤ ꯁ꯭ꯔꯤ ꯄ꯭ꯔꯀꯥꯁꯅ ꯀ꯭ꯔꯤꯁꯅꯃꯨꯔꯇꯤꯗ ꯏꯪꯒꯤꯠ ꯑꯃ ꯇꯧꯕꯒꯨꯝ ꯎꯈꯤ꯫ ꯃꯃꯥꯏ ꯐꯥꯖꯤꯟꯕ ꯆꯦꯈꯥꯎ ꯑꯃ ꯀ꯭ꯔꯤꯁꯅꯃꯨꯔꯇꯤꯅ ꯄꯨꯊꯣꯔꯛꯂꯒ ꯃꯃꯥꯏ ꯁꯦꯒꯥꯏꯔꯒ ꯆꯦꯅꯥ ꯐꯥꯖꯤꯜꯂꯕ ꯁꯄꯥ ꯇꯧꯔꯕ ꯆꯦ ꯁꯦꯠ ꯑꯅꯤꯈꯛ ꯁ꯭ꯔꯤ ꯄ꯭ꯔꯀꯥꯁꯅ ꯁꯦꯠ ꯑꯃ ꯃꯍꯥꯔꯥꯖꯇ ꯄꯤꯔꯒ ꯆꯦ ꯑꯗꯨꯗ ꯃꯍꯥꯔꯥꯖꯅ ꯁꯥꯏꯟ ꯇꯧꯕꯤꯌꯨ ꯍꯥꯏꯔꯛꯏ꯫ ꯃꯍꯥꯔꯥꯖꯅ ꯉꯥꯏꯍꯥꯛ ꯌꯦꯡꯉꯤ꯫ ꯆꯦꯅꯥ ꯃꯊꯪ ꯃꯊꯪ ꯌꯥꯎꯔꯤꯕꯁꯤꯡꯗꯣ ꯄꯥꯔꯒ, "ꯌꯦꯡꯉꯨ, ADC, ꯃꯁꯤ ꯄꯥꯎꯁꯦ" ꯍꯥꯏꯗꯨꯅ ꯑꯅꯟꯗ ꯃꯣꯍꯟꯗ ꯄꯤ꯫ ꯃꯇꯥꯡ ꯑꯗꯨ ꯐꯥꯎꯕꯗ ꯒꯧꯔꯍꯔꯤ ꯑꯃꯁꯨꯡ ꯔꯨꯁꯇꯝꯖꯤ ꯀꯥ ꯃꯅꯨꯡꯗꯒꯤ ꯊꯣꯔꯛꯇ꯭ꯔꯤ꯫ ꯑꯅꯟꯗ ꯃꯣꯍꯟꯅ ꯆꯦꯒꯤ ꯋꯥꯐꯝꯁꯤꯡꯗꯨ ꯄꯥꯔꯒ, "ꯃꯁꯤꯗꯤ ꯁ꯭ꯔꯤꯖꯨꯠꯅ ꯈꯨꯗꯛꯇ ꯍꯦꯛ ꯁꯥꯏꯟ ꯊꯣꯟꯕꯗꯤ ꯐꯒꯗꯕ ꯃꯥꯟꯗꯦ" ꯍꯥꯏꯅ ꯃꯍꯥꯔꯥꯖꯇ ꯍꯪꯒꯠꯂꯤ꯫ ꯃꯍꯥꯔꯥꯖꯅꯁꯨ, "ꯍꯣꯏꯅꯦ, ꯑꯩꯁꯨ ꯃꯗꯨꯝꯅ ꯈꯜꯂꯤ" ꯑꯁꯨꯝꯅ ꯇꯥꯛꯄꯤꯔꯛꯏ꯫ ꯆꯩꯔꯛ ꯑꯁꯤꯗ ꯒꯧꯔꯍꯔꯤꯗꯤ ꯐꯤ ꯐꯤ ꯀꯥꯝꯅ ꯁꯥꯎꯗꯨꯅ ꯊꯣꯡ ꯍꯥꯡꯗꯣꯛꯇꯨꯅ ꯍꯟꯅ ꯑꯃꯨꯛ ꯊꯣꯡꯗꯨ ꯍꯩꯖꯤꯜꯂꯝꯂꯒ ꯃꯥꯒꯤ ꯃꯐꯝꯗ ꯂꯥꯛꯂꯦ꯫ ꯔꯨꯁꯇꯝꯖꯤ ꯑꯗꯨꯁꯨ ꯑꯗꯨꯝ ꯊꯣꯔꯛꯂꯦ꯫ ꯒꯧꯔꯍꯔꯤꯅ ꯍꯪꯉꯤ, "ꯀꯔꯤ ꯋꯥꯅꯣ? ꯀꯔꯤ ꯍꯥꯏꯔꯤꯕꯅꯣ?" "ꯑꯦꯒ꯭ꯔꯤꯃꯦꯟꯠꯀꯤ ꯆꯦꯅꯤ, ꯃꯍꯥꯔꯥꯖꯇ ꯁꯣꯏ ꯊꯣꯜꯂꯨ ꯍꯥꯏꯔꯤꯕꯅꯤ" ꯑꯅꯟꯗ ꯃꯣꯍꯟꯅ ꯈꯨꯝꯃꯤ꯫ "ꯅꯅꯥꯏ ADCꯅꯗꯤ ꯀꯔꯤ ꯍꯪꯒꯠꯂꯤꯕꯒꯦ?" "ADCꯅꯗꯤ ꯍꯧꯖꯤꯛꯃꯛ ꯆꯦꯁꯤ ꯁꯥꯏꯟ ꯇꯧꯕ ꯆꯨꯝꯗꯦ ꯍꯥꯏꯔꯤ" ꯃꯍꯥꯔꯥꯖꯅ ꯇꯥꯛꯄꯤ꯫ ꯒꯧꯔꯍꯔꯤꯅ, "ꯅꯅꯥꯏ ADCꯅ ꯍꯪꯒꯠꯄ ꯌꯥꯝꯅ ꯆꯨꯝꯃꯤ꯫ ꯑꯩꯁꯨ ꯃꯗꯨ ꯁꯧꯒꯠꯂꯤ꯫" ꯃꯈꯣꯏ ꯑꯍꯨꯝ ꯉꯥꯡꯅꯔꯤꯕꯁꯤ ꯃꯩꯇꯩꯂꯣꯟꯗꯅꯤ꯫ ꯑꯗꯨꯒ ꯃꯈꯣꯏꯗꯨꯁꯨ ꯀꯔꯤꯃꯠꯇ ꯍꯥꯏꯗꯦ, ꯇꯨꯃꯤꯟꯅ ꯂꯩ꯫ ꯃꯈꯥ ꯇꯥꯔꯛꯄꯗꯗꯤ ꯁ꯭ꯔꯤ ꯄ꯭ꯔꯀꯥꯁ ꯑꯃꯁꯨꯡ ꯕꯨꯙꯆꯟꯗ꯭ꯔ ꯑꯅꯤꯒꯤ ꯃꯔꯛꯇ ꯑꯣꯏꯅ ꯆꯠꯊꯔꯛꯂꯦ꯫ ꯃꯍꯥꯔꯥꯖꯅ ꯍꯥꯏꯔꯤ, ꯃꯍꯥꯛꯇꯤ ꯀꯟꯁꯇꯤꯇ꯭ꯌꯨꯁꯅꯦꯜ ꯍꯦꯗ ꯑꯣꯏꯅ ꯂꯩꯖꯕꯗ ꯃꯉꯥꯏꯔꯦ꯫ ꯑꯁꯤꯒꯨꯝꯕ ꯔꯥꯖ꯭ꯌꯒꯤ ꯋꯥꯐꯝꯗ ꯃꯍꯥꯛꯀꯤ ꯀꯥꯎꯟꯁꯤꯜ ꯑꯣꯐ ꯃꯤꯅꯤꯁꯇꯔ, ꯂꯤꯒꯦꯜ ꯔꯤꯃꯦꯝꯕꯔꯦꯟꯁꯀꯤ ꯋꯥ ꯗꯔꯀꯥꯔ ꯑꯣꯏ꯫ ꯃꯈꯣꯏꯒꯤ ꯋꯥ ꯌꯥꯎꯗꯅ ꯁꯣꯏ ꯀꯣꯛ ꯍꯦꯛ ꯇꯧꯁꯜꯂꯨꯕꯗ ꯂꯥꯛꯀꯗꯕ ꯑꯀꯥꯏ ꯑꯇꯣꯏꯒꯤꯗꯃꯛ ꯄ꯭ꯔꯖꯥꯅ ꯅꯤꯡꯊꯧꯗ ꯃꯈꯜ ꯀꯌꯥꯒꯤ ꯑꯥꯄꯇꯤ ꯂꯥꯛꯀꯅꯤ꯫ ꯃꯗꯨ ꯃꯥꯌꯣꯛꯅꯕ ꯑꯔꯥꯏꯕ ꯑꯣꯏꯔꯣꯏ꯫ ꯃꯔꯝꯁꯤꯡ ꯑꯁꯤ ꯂꯩꯕꯅ ꯏꯝꯐꯥꯜꯗ ꯑꯃꯨꯛꯇꯪ ꯍꯜꯂꯨꯔꯒ ꯃꯌꯥꯝ ꯇꯥꯟꯅꯔꯕ ꯃꯇꯨꯡꯗ ꯁꯣꯏ ꯇꯧꯒꯦ ꯍꯥꯏꯕꯁꯤ ꯕꯣꯙꯆꯟꯗ꯭ꯔꯅ ꯇꯣꯏꯅ ꯍꯥꯏꯈ꯭ꯔꯕ ꯋꯥꯅꯤ꯫ ꯑꯃꯔꯣꯝꯗ ꯃꯈꯣꯏꯅ ꯀꯟꯅ ꯇꯛꯁꯜꯂꯛꯏ꯫ ꯃꯅꯤꯄꯨꯔ ꯔꯥꯖ꯭ꯌꯗ ꯃꯍꯥꯔꯥꯖꯀꯤ ꯁꯣꯚꯔꯦꯟꯇꯤ ꯍꯧꯖꯤꯛꯁꯨ ꯂꯩꯔꯤ꯫ ꯅꯤꯡꯊꯧꯅ ꯇꯧꯕ ꯉꯝꯗꯕ ꯂꯩꯇ꯭ꯔꯤ, ꯁꯥꯏꯟ ꯇꯧꯕꯤꯌꯨ ꯑꯁꯤꯅꯤ꯫ ꯑꯁꯨꯝꯅ ꯕꯣꯙꯆꯟꯗ꯭ꯔꯅ ꯀꯥꯎꯟꯁꯤꯜꯒꯤ ꯋꯥ ꯌꯥꯎꯗꯅ ꯁꯣꯏ ꯇꯧꯕ ꯉꯝꯗꯦ꯫ ꯏꯝꯐꯥꯜꯗ ꯍꯜꯂꯨꯔꯒ ꯁꯣꯏ ꯇꯧꯔꯒꯦ, ꯏꯝꯐꯥꯜꯗ ꯑꯃꯨꯛꯇꯪ ꯆꯠꯂꯨꯈꯤꯒꯦ ꯍꯥꯏꯕ ꯑꯁꯤꯗ ꯁꯣꯏ ꯇꯧꯗꯅꯕ ꯁꯤꯈꯥꯡ ꯈꯥꯡꯈ꯭ꯔꯕꯗ ꯔꯨꯁꯇꯝꯖꯤꯅ, "ꯃꯍꯥꯔꯥꯖꯅ ꯁꯥꯏꯟ ꯇꯧꯒꯗꯕꯅꯤ, ꯇꯧꯗꯕꯁꯨ ꯌꯥꯔꯣꯏ꯫ ꯁꯥꯏꯟ ꯇꯧꯗꯅ ꯁꯤꯂꯣꯡ ꯊꯥꯗꯣꯛꯇꯨꯅ ꯆꯠꯄꯁꯨ ꯌꯥꯔꯣꯏ꯫" ꯃꯇꯥꯡ ꯑꯁꯤꯗ ꯕꯨꯙꯆꯟꯗ꯭ꯔꯁꯨ ꯐ꯭ꯔꯪ ꯁꯥꯎꯔꯛꯇꯨꯅ, "ꯔꯨꯁꯇꯝꯖꯤ, ꯑꯩꯍꯥꯛ ꯅꯪꯒ ꯋꯥ ꯉꯥꯡꯅꯕ ꯂꯥꯛꯄ ꯅꯠꯇꯦ, ꯒꯕꯔꯅꯔꯒ ꯋꯥ ꯉꯥꯡꯅꯕ ꯂꯥꯛꯄꯅꯦ" ꯍꯥꯏꯅ ꯀꯂꯞ ꯇꯧꯅ ꯈꯣꯟ ꯊꯥꯔꯛꯄ ꯃꯇꯥꯡꯗ ꯁ꯭ꯔꯤ ꯄ꯭ꯔꯀꯥꯁꯅ, "ꯔꯨꯁꯇꯝꯖꯤ, ꯌꯨ ꯀꯤꯞ ꯁꯥꯏꯂꯦꯟꯠ" ꯍꯥꯏꯅ ꯊꯤꯡꯈꯤ꯫ ꯃꯇꯨꯡꯗ ꯃꯈꯥ ꯇꯥꯅ ꯅꯨꯃꯤꯠ ꯑꯗꯨꯗꯗꯤ ꯔꯨꯁꯇꯝꯖꯤ ꯋꯥ ꯃꯆꯦꯠ ꯑꯃꯠꯇ ꯉꯥꯡꯈꯤꯗ꯭ꯔꯦ꯫ ꯑꯗꯨꯕꯨ ꯃꯗꯨꯅꯗꯤ ꯃꯇꯥꯡ ꯑꯗꯨꯒꯤ ꯋꯥꯐꯝ ꯑꯗꯨ ꯇꯦꯟꯁꯤꯟꯕ ꯌꯥꯕꯗꯤ ꯊꯣꯛꯈꯤꯗꯦ꯫ ꯃꯥꯏꯀꯩ ꯄꯨꯝꯅꯃꯛꯇ ꯊꯣꯡ ꯊꯤꯡꯖꯤꯟꯗꯨꯅ ꯎꯄꯥꯏ ꯂꯩꯇꯕ ꯃꯑꯣꯡꯗ ꯃꯄꯥꯡꯒꯜ ꯁꯣꯜꯂꯕ ꯃꯇꯧꯒꯨꯝ ꯃꯍꯥꯔꯥꯖ ꯕꯨꯙꯆꯟꯗ꯭ꯔ ꯁꯤꯡ ꯃꯕꯨꯛꯅꯤꯡ ꯅꯨꯡꯁꯤꯔꯛꯄ ꯃꯇꯧ ꯎꯔꯛꯂꯦ꯫ ꯃꯃꯤꯠ ꯃꯤꯠꯂꯨꯗ ꯄꯤꯔꯥꯡ ꯃꯇꯨꯝ ꯃꯇꯨꯝ ꯁꯤꯟꯊꯔꯛꯄ ꯁ꯭ꯔꯤ ꯄ꯭ꯔꯀꯥꯁꯅ ꯎꯔꯛꯄꯗ ꯒꯧꯔꯍꯔꯤꯗ ꯍꯥꯏꯔꯛꯏ, "Mister Gourahari, His Highness is in emotion. You take His Highness to the camp." Shri ꯄ꯭ꯔꯀꯥꯁꯀꯤ ꯋꯥꯍꯩꯁꯤꯡ ꯂꯣꯏꯕꯒ ꯄꯨꯝꯅꯃꯛ ꯍꯧꯒꯠꯇꯨꯅ ꯀꯥꯗꯒꯤ ꯃꯄꯥꯟ ꯊꯣꯔꯛꯇꯨꯅ ꯁ꯭ꯔꯤ ꯄ꯭ꯔꯀꯥꯁꯅ ꯕꯨꯙꯆꯟꯗ꯭ꯔꯕꯨ ꯊꯤꯟꯗꯣꯔꯛꯏ꯫ ꯍꯜꯂꯛꯇꯨꯅ ꯔꯥꯖꯕꯥꯔꯤ ꯌꯧꯕꯒ ꯕꯨꯙꯆꯟꯗ꯭ꯔ ꯈꯣꯡꯆꯦꯠ ꯅꯝꯈꯥꯡ ꯈꯨꯗꯣꯜ ꯑꯃꯠꯇ ꯂꯧꯊꯣꯛꯇꯅ ꯆꯦꯐꯝ ꯆꯥꯅ ꯂꯦꯡꯁꯤꯟꯈꯤꯗꯨꯅ ꯃꯣꯝꯄꯥꯛ ꯊꯛꯇ ꯍꯥꯏꯊꯗꯨꯅ ꯍꯤꯛ ꯍꯤꯛ ꯀꯞꯇꯨꯅ ꯂꯩꯈꯤ꯫ ꯑꯋꯥꯕ, ꯅꯨꯡꯉꯥꯏꯇꯕ ꯑꯃꯁꯨꯡ ꯄꯨꯛꯅꯤꯡ ꯅꯨꯡꯁꯤꯕ ꯃꯇꯝꯗ ꯃꯤꯑꯣꯏꯕꯒꯤ ꯃꯤꯠꯂꯨꯗ ꯄꯤꯔꯥꯡ ꯏꯍꯧꯕ, ꯃꯄꯥꯟ ꯊꯣꯛꯅ ꯀꯞꯄ ꯅꯨꯃꯤꯠ ꯑꯗꯨꯗ ꯕꯨꯙꯆꯟꯗ꯭ꯔ ꯃꯍꯥꯔꯥꯖꯇ ꯊꯣꯛꯈꯤ꯫ ꯃꯇꯧ ꯑꯗꯨꯝꯅ ꯂꯩꯕꯗꯤ ꯂꯥꯟꯕ ꯊꯦꯡꯅꯕ ꯌꯥꯕ ꯇꯥꯟꯐꯝ ꯑꯣꯏꯔꯛꯇꯕꯅ ꯈ꯭ꯋꯥꯡꯆꯦꯠ ꯅꯝꯈꯥꯡ ꯍꯣꯡꯗꯣꯛꯇꯨꯅ ꯃꯥꯡꯗ ꯇꯥꯔꯤꯕ ꯆꯦ ꯑꯗꯨꯒꯤ ꯃꯔꯤꯗ ꯀꯔꯤ ꯀꯔꯝ ꯇꯧꯕ ꯇꯥꯕꯒꯦ ꯍꯥꯏꯕ ꯃꯥꯏꯀꯩꯔꯣꯝꯗ ꯈꯟꯅꯕ ꯍꯧꯔꯦ꯫ ꯑꯇꯝꯅꯕ ꯋꯥꯐꯝ ꯑꯃꯒꯤ ꯈꯣꯡꯆꯠꯇ ꯃꯐꯝ ꯑꯁꯤ ꯌꯧꯔꯒ ꯑꯣꯟꯅ ꯇꯩꯅꯕ ꯋꯥꯐꯝ ꯑꯃ ꯃꯥꯡꯗ ꯄꯨꯊꯣꯔꯛꯂꯤꯕ ꯅꯤꯡꯕ ꯀꯥꯏꯕ ꯃꯁꯥꯅ ꯇꯥꯔꯕꯅꯤ꯫ ꯍꯪꯅꯤꯡꯂꯤꯕ, ꯈꯪꯅꯤꯡꯂꯤꯕ ꯋꯥꯐꯝꯗꯤ ꯃꯍꯥꯔꯥꯖ ꯁꯥꯍꯦꯕꯅ ꯀꯔꯤ ꯍꯥꯏꯅꯤꯡꯕ ꯋꯥ ꯂꯩꯕꯒꯦ ꯍꯥꯏꯕ ꯑꯁꯤ ꯐꯥꯎꯕꯗꯪꯗꯤ ꯁ꯭ꯔꯤ ꯄ꯭ꯔꯀꯥꯁꯅ ꯑꯍꯥꯟꯕ ꯅꯨꯃꯤꯠꯀꯤ ꯎꯅꯕ ꯑꯁꯤꯗ ꯍꯪꯍꯟꯅꯤꯡꯕꯅꯤ꯫ ꯑꯗꯨꯕꯨ ꯅꯤꯡꯕ ꯀꯥꯏꯕꯗꯤ ꯅꯨꯃꯤꯠ ꯑꯗꯨꯗ ꯋꯥꯐꯝ ꯑꯗꯨꯒꯤ ꯃꯔꯤ ꯂꯩꯅꯕ ꯋꯥ ꯃꯆꯦꯠ ꯑꯃ ꯐꯥꯎꯕ ꯀꯥꯡꯊꯣꯛꯈꯤꯗꯦ꯫ ꯃꯗꯨꯃꯗꯤ ꯃꯤꯑꯣꯏꯕꯒꯤ ꯍꯧꯅ ꯂꯣꯟꯆꯠ ꯕꯦꯕꯥꯔꯒꯤ ꯋꯥꯡꯃꯗ ꯑꯣꯏꯅ ꯊꯣꯛꯄ꯭ꯔꯥ ꯍꯥꯏꯕ ꯑꯁꯤꯃꯇꯪꯗꯤ ꯍꯥꯏꯅꯤꯡꯏ꯫ ꯑꯃꯔꯣꯝꯗ ꯃꯍꯥꯔꯥꯖꯀꯤ ꯋꯥꯐꯝ ꯑꯗꯨꯗꯤ ꯃꯔꯖꯔ ꯑꯦꯒ꯭ꯔꯤꯃꯦꯟꯠ ꯑꯗꯨꯗ ꯃꯁꯥꯅ ꯑꯗꯨꯝ ꯇꯥꯎꯊꯖꯈ꯭ꯔꯕꯅꯤ꯫ ꯑꯗꯨꯅ ꯁ꯭ꯔꯤ ꯄ꯭ꯔꯀꯥꯁꯅ ꯂꯧꯔꯛꯏꯕ ꯐꯤꯔꯦꯞꯇꯤ ꯁꯔꯗꯥꯔ ꯄꯇꯦꯜꯕꯨ ꯃꯥꯒꯤ ꯆꯠꯀꯗꯕ ꯂꯝꯕꯤ ꯃꯄꯥꯗ ꯆꯨꯝꯗ꯭ꯔꯤꯡ ꯎꯕ, ꯅꯥꯀꯟ ꯌꯦꯠꯂꯣꯝ ꯑꯣꯏꯔꯣꯝ ꯎꯗꯕ ꯖꯤꯞ ꯒꯥꯔꯤꯒꯤ ꯊꯧꯃꯩꯒꯨꯝ ꯂꯧꯔꯛꯄ ꯑꯣꯏꯅ ꯊꯣꯛꯏ꯫ ꯑꯃꯔꯣꯝꯗꯅ ꯕꯨꯙꯆꯟꯗ꯭ꯔꯅ ꯏꯝꯐꯥꯜꯗ ꯑꯃꯨꯛꯇꯪ ꯍꯜꯂꯨꯗꯨꯅ ꯑꯈꯪ ꯑꯍꯩꯁꯤꯡꯒ ꯋꯥ ꯇꯥꯟꯅꯔꯒ ꯑꯃꯨꯛ ꯂꯥꯛꯀꯦ ꯍꯥꯏꯕꯗ ꯁ꯭ꯔꯤ ꯄ꯭ꯔꯀꯥꯁꯅ ꯌꯥꯅꯤꯡꯗ꯭ꯔꯤꯕ ꯀꯔꯤꯒꯤꯅꯣ? ꯕꯨꯙꯆꯟꯗ꯭ꯔꯅ ꯑꯃꯨꯛ ꯍꯜꯂꯛꯀꯅꯤ ꯍꯥꯏꯕꯒꯤ ꯊꯥꯖꯗꯕꯒꯤ ꯃꯔꯝ ꯂꯩꯕ꯭ꯔꯥ? ꯅꯠꯇ꯭ꯔꯒ ꯕꯨꯙꯆꯟꯗ꯭ꯔꯅ ꯀꯔꯤꯒꯨꯝꯕ ꯍꯜꯂꯛꯇ꯭ꯔꯕꯗꯤ ꯁꯤꯂꯣꯡꯒꯤ ꯀꯥꯡꯕꯨ ꯑꯃ ꯁ꯭ꯔꯤ ꯄ꯭ꯔꯀꯥꯁꯅ ꯂꯨꯆꯤꯡꯗꯨꯅ ꯆꯠꯄ ꯇꯥꯔꯛꯀꯗ꯭ꯔꯥ? ꯃꯗꯨꯃꯛ ꯇꯧꯕ ꯇꯥꯔꯛꯂꯕꯗꯤ ꯑꯗꯨꯉꯩ ꯏꯪ ꯀꯨꯝꯖꯥ 1891ꯒꯤ ꯊꯧꯗꯣꯛ ꯋꯥꯔꯤ ꯅꯤꯡꯁꯤꯡꯂꯛꯄꯒꯤ ꯋꯥꯐꯝ ꯂꯥꯛꯅꯤꯡꯉꯥꯏ ꯑꯣꯏꯈꯤꯕ꯭ꯔꯥ? ꯄꯨꯝꯅꯃꯛ ꯑꯁꯤ ꯑꯃꯅ ꯑꯃꯕꯨ ꯊꯥꯖꯅꯔꯛꯇꯕꯒꯤ ꯋꯥꯐꯝ ꯑꯣꯏꯅ ꯎꯔꯦ꯫ ꯑꯗꯨꯅ ꯃꯃꯩꯊꯪꯗꯗꯤ ꯈꯨꯠꯂꯥꯏ ꯄꯨꯊꯣꯛꯅꯔꯛꯄ ꯇꯥꯔꯛꯀꯗ꯭ꯔꯥ? ꯃꯗꯨꯗꯒꯤ ꯍꯥꯏꯗ꯭ꯔꯕꯥꯗꯀꯤ ꯐꯤꯕꯝꯗꯨ ꯑꯣꯏꯔꯛꯀꯗ꯭ꯔꯥ? ꯄꯨꯝꯅꯃꯛ ꯑꯁꯤ ꯇꯥꯡ 18ꯒꯤ ꯑꯍꯥꯟꯕ ꯎꯅꯕ ꯑꯗꯨꯗꯒꯤ ꯊꯣꯔꯛꯄ ꯈꯟꯅꯅꯤꯡꯉꯥꯏ ꯑꯣꯏꯕ ꯋꯥꯐꯝ ꯉꯥꯛꯇꯅꯤ꯫ ꯈꯟꯅꯔꯤꯕꯃꯛꯁꯨ ꯋꯥꯐꯝ ꯑꯁꯤꯒ ꯃꯔꯤ ꯂꯩꯅꯕ ꯉꯥꯛꯇꯅꯤ꯫ ꯍꯥꯏꯔꯤꯕꯁꯤꯡ ꯑꯁꯤ ꯗ꯭ꯔꯥꯐ ꯑꯦꯒ꯭ꯔꯤꯃꯦꯟꯠ ꯑꯗꯨꯒꯤ ꯑꯥꯔꯇꯤꯀꯜ ꯃꯌꯥꯝ ꯑꯗꯨ ꯈꯟꯅ ꯅꯩꯅꯔꯛꯄꯗ ꯆꯦꯟꯅꯔꯛꯄ ꯂꯪꯂꯥ ꯂꯪꯖꯤꯟ ꯉꯥꯛꯇꯅꯤ꯫ ꯃꯔꯨꯑꯣꯏꯅ ꯅꯤꯡꯕ ꯀꯥꯏꯕꯒꯤ ꯗꯁꯥ ꯑꯗꯨ ꯅꯪꯕꯗꯤ ꯃꯍꯥꯔꯥꯖꯅ ꯃꯅꯤꯄꯨꯔꯗ ꯂꯩꯔꯤꯉꯩꯗ ꯁꯔꯗꯥꯔ ꯄꯇꯦꯜꯒꯤ ꯁꯦꯞꯇꯦꯝꯕꯔ ꯊꯥ ꯃꯅꯨꯡꯗ ꯚꯥꯔꯠꯀꯤ ꯑꯆꯧ ꯄꯤꯁꯛ ꯁ꯭ꯇꯦꯠ ꯄꯨꯝꯅꯃꯛꯀꯤ ꯃꯔꯖꯔꯒꯤ ꯊꯕꯛ ꯂꯣꯏꯁꯤꯟꯒꯗꯕꯅꯤ ꯍꯥꯏꯕ ꯄꯥꯎꯇꯥꯛꯀꯤ ꯂꯤꯈꯨꯟ ꯑꯗꯨꯒꯤ ꯏ-ꯄꯥꯎ ꯑꯃꯠꯇ ꯐꯪꯈꯤꯗꯦ꯫ ꯑꯗꯨꯃꯛꯅ ꯃꯁꯥꯅ ꯃꯈꯣꯡꯅ ꯊꯣꯡꯅ ꯆꯠꯇꯨꯅ ꯊꯤꯔꯨꯕꯒꯤ ꯋꯥꯐꯝ ꯂꯥꯛꯈꯤꯕꯅꯤ꯫ ꯄꯨꯝꯅꯃꯛ ꯑꯁꯤ ꯃꯅꯤꯄꯨꯔꯅ ꯆꯥꯎꯈꯠ ꯈꯣꯡꯊꯥꯡ ꯈꯔ ꯇꯨꯡꯑꯣꯏꯅꯈꯤꯕ ꯐꯤꯕꯝꯗꯒꯤ ꯊꯣꯛꯄꯅꯤ꯫ ꯅꯨꯃꯤꯠ ꯑꯗꯨꯒꯤ ꯅꯨꯡꯊꯤꯜꯒꯤ ꯆꯥꯕ ꯊꯛꯄ ꯂꯣꯏꯅꯔꯒ ꯈꯟꯅꯔꯛꯏꯕ ꯑꯗꯨꯃꯛ ꯈꯟꯅꯔꯤ꯫ ꯇꯝꯂꯛꯏꯕ ꯋꯥꯐꯝꯒ ꯊꯣꯛꯂꯔꯤꯕꯒ ꯅꯤꯡꯕ ꯀꯥꯏꯅꯤꯡꯉꯥꯏ ꯑꯣꯏꯔꯕꯁꯨ ꯆꯦꯟꯕ ꯌꯥꯗꯕ ꯇꯥꯟꯐꯝ ꯑꯣꯏꯕꯅ ꯃꯥꯌꯣꯡ ꯌꯥꯕ ꯇꯥꯕꯅꯤ꯫ ꯁꯍꯤ ꯇꯧꯗꯕ ꯌꯥꯗꯦ, ꯁꯍꯤ ꯇꯧꯔꯝꯗꯅ ꯁꯤꯂꯣꯡ ꯊꯥꯗꯣꯛꯄ ꯌꯥꯔꯣꯏ ꯍꯥꯏꯕ ꯔꯨꯁꯇꯝꯖꯤꯒꯤ ꯈꯧꯒꯥꯛ ꯅꯥꯏꯗꯕ, ꯃꯇꯤꯛ ꯅꯠꯇꯕ ꯋꯥꯉꯥꯡ ꯑꯣꯏꯅ ꯂꯧꯕ ꯇꯥꯔꯕꯁꯨ, ꯌꯨꯅꯤꯌꯟ ꯁꯔꯀꯥꯔꯒꯤ ꯃꯔꯨꯑꯣꯏꯕ ꯄꯥꯟꯗꯝꯗꯤ ꯃꯗꯨꯃꯛꯅꯤ꯫ ꯃꯁꯤꯗ ꯕꯨꯙꯆꯟꯗ꯭ꯔ ꯃꯍꯥꯔꯥꯖꯅ ꯃꯅꯤꯄꯨꯔ ꯄ꯭ꯔꯖꯥ ꯑꯃꯁꯨꯡ ꯀꯥꯎꯟꯁꯤꯜꯒꯤ ꯋꯥ ꯌꯥꯎꯗꯅ ꯁꯍꯤ ꯇꯧꯕ ꯉꯝꯗꯦ, ꯃꯔꯝ ꯑꯗꯨꯅ ꯏꯝꯐꯥꯜꯗ ꯑꯃꯨꯛꯇꯪ ꯆꯠꯂꯨꯈꯤꯒꯦ ꯑꯁꯤꯅꯤ꯫ ꯍꯥꯏꯔꯤꯕꯁꯤ ꯁ꯭ꯔꯤ ꯄ꯭ꯔꯀꯥꯁꯅ ꯑꯃꯁꯨꯡ ꯕꯨꯙꯆꯟꯗ꯭ꯔꯅ ꯆꯠꯅꯔꯤꯕ ꯀꯔꯦꯁꯄꯣꯟꯗꯦꯟꯠꯁꯤꯡ ꯑꯗꯨꯅ ꯇꯥꯛꯆꯔꯕꯅꯤ꯫ ꯑꯦꯒ꯭ꯔꯤꯃꯦꯟꯠꯀꯤ ꯋꯥꯐꯝ ꯑꯁꯤ ꯑꯍꯥꯟꯕ ꯔꯥꯎꯟꯒꯤ ꯍꯧꯒꯠꯂꯛꯄꯗ ꯉꯥꯏꯔꯤꯕ ꯑꯣꯏꯔꯕꯁꯨ, ꯍꯧꯖꯤꯛꯀꯤ ꯃꯤꯔꯣꯟꯅ ꯕꯨꯙꯆꯟꯗ꯭ꯔꯒꯤ ꯃꯇꯥꯡꯗ ꯌꯦꯡꯂꯤꯕ ꯃꯤꯠꯌꯦꯡꯒ ꯃꯇꯝ ꯑꯗꯨꯗ ꯕꯨꯙꯆꯟꯗ꯭ꯔꯅ ꯂꯦꯞꯂꯝꯕ ꯐꯤꯔꯦꯞꯀ ꯂꯩꯅꯔꯤꯕ ꯐꯥꯛ ꯑꯗꯨꯒꯤꯗꯃꯛꯇꯅꯤ꯫ ꯑꯦꯒ꯭ꯔꯤꯃꯦꯟꯠꯀꯤ ꯑꯥꯔꯇꯤꯀꯜꯁꯤꯡꯗꯒꯤ ꯃꯅꯤꯄꯨꯔ ꯄ꯭ꯔꯖꯥ ꯑꯃꯁꯨꯡ ꯀꯥꯎꯟꯁꯤꯜꯕꯨꯅ ꯍꯦꯟꯅ ꯂꯨꯝꯅ ꯈꯟꯕ꯭ꯔꯥ ꯍꯥꯏꯅꯤꯡꯉꯥꯏ ꯑꯣꯏ꯫ ꯃꯇꯧ ꯑꯁꯨꯝꯅ ꯋꯥꯈꯜ ꯂꯩꯇꯥꯗꯅ ꯂꯩꯅꯔꯤꯉꯩ ꯃꯇꯝ, ꯅꯨꯡꯊꯤꯜꯒꯤ ꯃꯇꯝꯗ ꯒꯕꯔꯅꯔꯗꯒꯤ ꯆꯤꯊꯤ ꯑꯃ ꯃꯍꯥꯔꯥꯖꯅ ꯐꯪꯉꯤ꯫ ꯋꯥꯔꯣꯜꯗꯤ, ꯇꯥꯡ 19ꯒꯤ ꯑꯌꯨꯛ ꯄꯨꯡ 9 ꯃꯤꯅꯤꯠ 30ꯗ ꯃꯍꯥꯔꯥꯖ ꯂꯦꯡꯕꯤꯔꯛꯎ, ꯃꯈꯥ ꯇꯥꯅ ꯋꯥ ꯉꯥꯡꯅꯁꯤ ꯍꯥꯏꯕꯁꯤꯅꯤ꯫ ꯕꯨꯙꯆꯟꯗ꯭ꯔꯅ ꯂꯩꯔꯤꯕ ꯐꯤꯕꯝ ꯑꯁꯤꯗ ꯑꯃꯨꯛ ꯍꯟꯅ ꯎꯅꯕꯗ ꯀꯥꯟꯅꯒꯗꯕ ꯃꯥꯟꯗꯦ, ꯏꯝꯐꯥꯜꯗ ꯍꯥꯟꯅ ꯑꯃꯨꯛꯇ ꯆꯠꯂꯨꯈꯤꯒꯦ ꯍꯥꯏꯅ ꯄꯥꯎꯈꯨꯝ ꯄꯤꯈꯤ꯫ ꯑꯁꯨꯝꯅ ꯆꯤꯊꯤ ꯍꯟꯒꯠ ꯍꯟꯗꯥ ꯆꯠꯅꯕ ꯑꯁꯤꯗ ꯇꯥꯡ 19ꯒꯤ ꯎꯅꯒꯗꯕ ꯃꯇꯝ ꯍꯧꯈ꯭ꯔꯦ꯫ ꯆꯤꯊꯤ ꯆꯠꯅꯕꯗꯤ ꯂꯦꯞꯇꯦ꯫ ꯅꯥꯀꯜ ꯑꯅꯤꯗ ꯐꯤꯔꯦꯞ ꯍꯣꯡꯗꯦ꯫ ꯑꯁꯨꯝ ꯇꯧꯅ ꯇꯥꯡ 19ꯒꯤ ꯅꯨꯃꯤꯠ ꯑꯁꯤꯗ ꯎꯅꯕꯒꯤ ꯊꯧꯔꯝ ꯂꯩꯈꯤꯗ꯭ꯔꯦ꯫ ꯑꯗꯨꯝꯅꯗꯤ ꯑꯣꯏꯔꯒ ꯅꯨꯡꯊꯤꯜ ꯊꯦꯡꯊꯔꯛꯄ ꯃꯇꯝꯗ ꯁ꯭ꯔꯤ ꯄ꯭ꯔꯀꯥꯁꯅ ꯄꯤꯔꯛꯄ ꯆꯤꯊꯤꯒꯤ ꯑꯅꯤꯁꯨꯕ ꯄꯦꯔꯥꯒꯤ ꯑꯔꯣꯏꯕꯗ ꯋꯥꯔꯣꯜ ꯑꯃ ꯌꯥꯎꯔꯤ꯫ ꯃꯗꯨꯗꯤ, "I shall be happy if Your Highness will kindly come in order that the matter may be finalized." ꯃꯈꯥ ꯇꯥꯅ ꯑꯃꯨꯛ ꯑꯔꯣꯏꯕ ꯑꯍꯨꯝꯁꯨꯕ ꯄꯦꯔꯥꯗ ꯑꯁꯨꯝꯅ ꯏꯔꯛꯏ: I communicated to Delhi, to the State Ministry yesterday, all that transpired at our meeting in the morning, and I have my strict instructions that the negotiations must be completed before Your Highness leaves Shillong. ꯆꯤꯊꯤꯒꯤ ꯋꯥꯇꯥ ꯈꯣꯟꯗꯥ ꯑꯗꯨ ꯎꯔ ꯄꯥꯔꯒ ꯚꯨꯔꯆꯟꯗ꯭ꯔ ꯃꯍꯥꯔꯥꯖꯅ ꯇꯟꯅ ꯆꯤꯊꯤ ꯄꯥꯎꯈꯨꯝ ꯑꯃ ꯄꯤꯈꯤ꯫ I have cancelled my program of leaving Shillong today. The matter becomes very serious. ꯃꯁꯤꯒꯤ ꯄꯥꯎꯈꯨꯝ ꯑꯣꯏꯅ ꯑꯃꯁꯨꯡ ꯁ꯭ꯔꯤ ꯄ꯭ꯔꯀꯥꯁꯀꯤ ꯇꯥꯡ 19ꯒꯤ ꯑꯔꯣꯏꯕ ꯆꯤꯊꯤ ꯑꯣꯏꯅ ꯁꯥꯡꯂꯕ ꯗꯥꯏꯇ ꯄꯨꯕꯒ ꯀꯣꯟꯅꯕ ꯙꯝꯀꯥ ꯌꯥꯎꯕ ꯆꯤꯊꯤ ꯑꯃ ꯚꯔꯠꯆꯟꯗ꯭ꯔꯗ ꯊꯥꯔꯛꯏ꯫ ꯃꯗꯨꯗ ꯏꯔꯛꯏ, "ꯃꯍꯥꯔꯥꯖꯅ ꯎꯅꯅꯕ ꯈꯨꯗꯣꯡꯆꯥꯕ ꯄꯤꯌꯨ ꯍꯥꯏꯅ ꯍꯥꯏꯖꯔꯛꯄꯗꯒꯤ ꯎꯅꯅꯕ ꯊꯧꯔꯥꯡ ꯇꯧꯕꯅꯤ꯫ ꯑꯗꯨꯒ ꯃꯍꯥꯔꯥꯖꯅ ꯎꯅꯔꯔꯣꯏꯗꯕꯒꯤ ꯀꯣꯏꯆꯦꯟ ꯆꯦꯟꯕꯗꯤ ꯀꯗꯥꯏꯗꯒꯤ ꯌꯥꯒꯗꯒꯦ? ꯎꯅꯕ ꯉꯥꯡꯅꯒꯗꯕ ꯋꯥꯐꯝꯗꯤ ꯃꯥꯟꯅꯗꯦ, ꯈꯦꯠꯅꯩ ꯍꯥꯏꯕꯗꯤ ꯁ꯭ꯔꯤ ꯄ꯭ꯔꯀꯥꯁꯅ ꯈꯜꯂꯨꯗꯦ, ꯅꯤꯡꯁꯤꯡꯉꯨꯗ꯭ꯔꯦ, ꯄꯟꯁꯨ ꯄꯜꯂꯛꯇꯦ꯫ ꯃꯥꯒꯤ ꯇꯥꯔꯒꯦꯠ ꯇꯝꯂꯛꯏꯕ ꯑꯗꯨꯇꯃꯛ ꯎꯏ꯫" ꯆꯤꯊꯤꯒꯤ ꯑꯅꯤꯁꯨꯕ ꯄꯦꯔꯥꯗ ꯑꯁꯨꯝꯅ ꯄꯜꯂꯤ, "Your Highness, assure that the Government of India will take complete responsibility in the matter of meeting. Objections may be raised by the people of the state." ꯄꯦꯔꯥ ꯑꯁꯤꯒꯤ ꯃꯅꯨꯡꯗ ꯑꯁꯤꯃꯁꯨ ꯄꯜꯂꯤ, "It is because of the Government of India are desirous of having Your Highness cooperation rather than to take ex parte decisions that might be prejudicial to the interests of Your Highness." ꯋꯥ ꯇꯥꯅꯕ, ꯁꯔꯧ ꯁꯤꯟꯅꯕꯒꯤ ꯃꯑꯣꯡ ꯃꯥꯟꯕ꯭ꯔꯥ ꯍꯥꯏꯅ ꯆꯤꯡꯅꯍꯜꯂꯤ꯫ ꯑꯁꯤꯒꯤ ꯄꯥꯎꯈꯨꯝ ꯑꯣꯏꯕ ꯆꯤꯊꯤ ꯑꯃꯃꯨꯛ ꯚꯔꯠꯆꯟꯗ꯭ꯔꯅ ꯌꯥꯝꯅ ꯁꯥꯡꯅ ꯁ꯭ꯔꯤ ꯄ꯭ꯔꯀꯥꯁꯇ ꯏꯈꯤ꯫ ꯑꯗꯨꯒ ꯑꯔꯣꯏꯕꯗ ꯑꯁꯨꯝꯅ ꯂꯣꯏꯁꯤꯜꯂꯤ, "Lastly, I pray to Your Excellency's kind permission to release the full text of the correspondences between Your Excellency and myself to the press." ꯃꯍꯥꯔꯥꯖꯇꯤ ꯋꯥꯐꯝ ꯑꯁꯤꯒꯤ ꯄꯥꯎꯈꯨꯝ ꯄꯤꯔꯛꯈꯤꯗ꯭ꯔꯦ꯫ ꯁꯍꯤ ꯇꯧꯅꯗ꯭ꯔꯤꯉꯩꯒꯤ ꯃꯃꯥꯡꯗ ꯆꯠꯅꯕ ꯆꯤꯊꯤꯒꯤ ꯃꯅꯨꯡꯗ ꯇꯥꯔꯤꯛ 19 ꯐꯥꯎꯕꯗ ꯏꯅꯔꯤꯕꯁꯤ ꯈꯔ ꯀꯟꯕ ꯋꯥꯍꯩ ꯋꯥꯇꯥ ꯈꯣꯟꯗꯥ ꯁꯤꯖꯤꯟꯅꯕ ꯌꯥꯎꯈ꯭ꯔꯕꯅꯤ꯫ ꯁ꯭ꯔꯤ ꯄ꯭ꯔꯀꯥꯁꯀꯤ ꯑꯔꯣꯏꯕ ꯑꯣꯏꯅ ꯏꯔꯛꯈꯤꯕ ꯑꯁꯤꯗ ꯕꯣꯙꯆꯟꯗ꯭ꯔ ꯇꯥꯡ 20ꯒꯤ ꯑꯌꯨꯛ 9 ꯇꯥꯕꯗ ꯁꯨꯞꯁꯣꯏ ꯁꯣꯏꯗꯅ ꯒꯕꯔꯅꯔ ꯄ꯭ꯔꯀꯥꯁꯀ ꯎꯅꯒꯗꯕꯅꯤ ꯑꯃꯁꯨꯡ ꯑꯔꯦꯞꯄ ꯑꯃ ꯇꯥꯗꯕ ꯌꯥꯗꯕꯒꯤ ꯋꯥ ꯉꯥꯡꯈꯤ꯫ ꯃꯍꯥꯔꯥꯖꯅ ꯀꯔꯤꯒꯨꯝꯕ ꯆꯠꯇꯨꯅ ꯎꯅꯗ꯭ꯔꯕꯗꯤ ꯃꯈꯣꯏꯅ ꯇꯧꯐꯝ ꯊꯣꯛꯄ ꯃꯊꯪ ꯊꯥꯛꯀꯤ ꯊꯕꯛ ꯄꯥꯏꯈꯠꯀꯗꯕꯒꯤ ꯏꯪꯒꯤꯠꯁꯨ ꯇꯧꯔꯤ꯫ ꯀꯔꯤ ꯑꯣꯏꯅ ꯄꯥꯏꯈꯠꯂꯛꯀꯗꯕꯅꯣ ꯍꯥꯏꯕ ꯑꯗꯨꯗꯤ ꯊꯣꯏꯅ ꯂꯨꯐꯝ ꯊꯣꯛꯇꯦ꯫ ꯄꯤꯔꯤꯕ ꯏꯪꯒꯤꯠꯇꯒꯤ ꯈꯪꯕ ꯉꯝꯃꯤ꯫ ꯄꯨꯡ 9ꯒꯤ ꯃꯇꯨꯡꯗꯒꯤꯗꯤ ꯁ꯭ꯔꯤ ꯄ꯭ꯔꯀꯥꯁ ꯊꯩꯗꯣꯛꯄ ꯌꯥꯗꯕ ꯄ꯭ꯔꯣꯒ꯭ꯔꯥꯝ ꯃꯊꯪ ꯃꯊꯪ ꯂꯩꯈ꯭ꯔꯦ ꯍꯥꯏꯅꯁꯨ ꯄꯣꯡꯂꯞ ꯇꯧꯅ ꯄꯜꯂꯤ꯫ ꯋꯥꯐꯝ ꯑꯁꯤꯅ ꯕꯣꯙꯆꯟꯗ꯭ꯔꯗ ꯍꯦꯟꯅ ꯀꯟꯕ ꯆꯩꯊꯦꯡ ꯑꯃ ꯄꯤꯔꯤ꯫ ꯃꯇꯧ ꯑꯁꯨꯝ ꯇꯧꯔꯗꯨꯅ ꯏꯈꯤꯕꯒ ꯑꯃꯨꯛ ꯍꯜꯂꯛꯄꯒ ꯂꯩꯅꯔꯤꯉꯩ ꯅꯨꯃꯤꯗꯥꯡ ꯋꯥꯏꯔꯝꯒꯤ ꯃꯝꯂꯤ ꯃꯝꯂꯤꯕ ꯃꯇꯝꯗ ꯗꯥꯁ ꯒꯨꯞꯇ SP ꯏꯈꯪ ꯈꯪꯍꯧꯗꯅ ꯃꯍꯥꯔꯥꯖ ꯕꯣꯙꯆꯟꯗ꯭ꯔꯒꯤ ꯀꯥ ꯃꯅꯨꯡꯗ ꯐꯨꯠ ꯐꯥꯎꯖꯤꯜꯂꯛꯇꯨꯅ ꯗꯟꯗꯕꯣꯠ ꯇꯧꯅ ꯃꯍꯥꯔꯥꯖꯇ ꯈꯨꯔꯨꯝꯃꯤ꯫ ꯗꯥꯁ ꯒꯨꯞꯇ ꯑꯁꯤ ꯍꯧꯈꯤꯕ ꯆꯍꯤ 3-4ꯒꯤ ꯃꯃꯥꯡꯗ ꯃꯅꯤꯄꯨꯔꯗ ꯔꯥꯖꯅꯤꯇꯤꯒꯤ ꯑꯟꯗꯣꯂꯣꯟ ꯀꯟꯅ ꯇꯧꯕ ꯃꯇꯝꯗ ꯑꯁꯥꯝꯗꯒꯤ ꯃꯅꯤꯄꯨꯔꯗ ꯗꯦꯄꯨꯇꯦꯁꯟ SP ꯑꯣꯏꯅ ꯊꯥꯔꯛꯈꯤꯕꯅꯤ꯫ ꯆꯍꯤ ꯃꯇꯝ ꯈꯔ ꯏꯝꯐꯥꯜꯗ ꯂꯩꯔꯝꯕꯅꯤ꯫ ꯃꯍꯥꯔꯥꯖꯅꯁꯨ ꯆꯥꯜꯂꯤ꯫ ꯗꯥꯁ ꯒꯨꯞꯇ ꯕꯣꯙꯆꯟꯗ꯭ꯔꯕꯨꯁꯨ ꯌꯥꯝꯅ ꯀꯤꯅ ꯂꯨꯅ ꯅꯤꯡꯖꯕ ꯃꯤꯁꯛ ꯑꯃꯅꯤ꯫ ꯃꯇꯝ ꯑꯗꯨꯗꯗꯤ ꯗꯥꯁ ꯒꯨꯞꯇ SP CID ꯑꯣꯏꯅ ꯁꯤꯂꯣꯡꯗ ꯑꯃꯨꯛ ꯄꯣꯁꯇꯤꯡ ꯇꯥꯗꯨꯅ ꯂꯩꯔꯦ ꯍꯥꯏꯕꯁꯤ ꯃꯍꯥꯛꯅ ꯍꯥꯏꯔꯕ ꯃꯇꯝꯗꯗ ꯈꯪꯂꯛꯄꯅꯤ꯫ ꯗꯥꯁ ꯒꯨꯞꯇꯅ ꯀꯞꯅ ꯀꯞꯅ ꯃꯍꯥꯔꯥꯖꯇ ꯍꯪꯒꯠꯂꯛꯄ ꯋꯥꯐꯝꯒꯤ ꯃꯅꯨꯡꯗ ꯃꯔꯨ ꯑꯣꯏꯕꯗꯤ, ꯃꯍꯥꯔꯥꯖꯅ ꯑꯦꯒ꯭ꯔꯤꯃꯦꯟꯠꯀꯤ ꯁꯍꯤ ꯇꯧ ꯍꯥꯏꯕ ꯌꯥꯗ꯭ꯔꯕꯗꯤ ꯃꯍꯥꯔꯥꯖꯄꯨ ꯅꯤꯡꯊꯧ ꯑꯣꯏꯕ ꯇꯣꯛꯍꯜꯂꯒ ꯑꯇꯣꯞꯄ ꯃꯤꯁꯛ ꯑꯃ ꯅꯤꯡꯊꯧ ꯍꯥꯞꯂꯒ ꯁꯍꯤ ꯇꯧꯍꯟꯕ ꯍꯥꯏꯕꯁꯤ ꯌꯨꯅꯤꯌꯟ ꯁꯔꯀꯥꯔꯒꯤ ꯁꯦꯝ ꯁꯥꯗꯨꯅ ꯂꯩꯔꯕ ꯐꯤꯔꯦꯞꯅꯤ ꯍꯥꯏꯕ ꯑꯁꯤꯅꯤ꯫ ꯋꯥꯐꯝ ꯑꯁꯤꯗꯤ ꯁ꯭ꯔꯤ ꯄ꯭ꯔꯀꯥꯁꯀꯤ ꯆꯤꯊꯤꯗ ꯄꯜꯂꯛꯄ ꯋꯥꯍꯩ ꯑꯗꯨꯒꯤ ꯃꯔꯝꯗ ꯈꯟꯅꯔꯝꯕ ꯃꯆꯨ ꯑꯗꯨꯒꯤ ꯃꯊꯛꯇ ꯑꯃꯨꯛ ꯑꯆꯦꯠꯄ ꯃꯆꯨ ꯁꯪꯖꯜꯂꯛꯄꯒꯨꯝ ꯊꯣꯛꯈ꯭ꯔꯦ꯫ ꯃꯈꯣꯏꯒꯤꯗꯤ ꯃꯤꯁꯛ ꯐꯥꯎꯕ ꯈꯟꯅꯗꯨꯅ ꯂꯦꯞꯈ꯭ꯔꯕꯅꯤ꯫ ꯃꯍꯥꯔꯥꯖꯅ ꯈꯨꯠꯂꯩ ꯊꯨꯅ ꯃꯍꯥꯔꯥꯖꯀꯤ ꯇꯨꯡꯗ ꯑꯣꯏꯔꯛꯀꯗꯕ ꯕꯤꯆꯥꯔ ꯇꯧꯕꯤꯍꯧꯕ ꯊꯤꯟꯊꯕ ꯌꯥꯗ꯭ꯔꯕꯅꯤ ꯍꯥꯏꯅ ꯍꯪꯒꯠꯂꯝꯂꯒ ꯗꯥꯁꯒꯨꯞꯇ ꯃꯍꯥꯔꯥꯖꯄꯨ ꯈꯨꯔꯨꯝꯂꯝꯂꯒ ꯌꯥꯝꯅ ꯊꯨꯅ ꯍꯟꯈꯤ꯫ ꯇꯥꯡ 20ꯗ ꯆꯠꯂꯒ ꯑꯦꯒ꯭ꯔꯤꯃꯦꯟꯠ ꯑꯥꯔꯇꯤꯀꯜ ꯃꯌꯥꯝꯗꯨ ꯌꯥꯔꯤꯕ ꯃꯈꯩ ꯁꯦꯝꯗꯣꯛ ꯁꯦꯝꯖꯤꯟ, ꯂꯧꯊꯣꯛ ꯂꯧꯁꯤꯟ, ꯍꯥꯞꯇꯣꯛ ꯍꯥꯞꯆꯤꯟ ꯇꯧꯅꯕ ꯄꯨꯛꯅꯤꯡ ꯑꯣꯜꯂꯛꯂꯦ꯫ ꯑꯁꯤꯒ ꯂꯣꯏꯅꯅ ꯇꯥꯡ 20ꯒꯤ ꯈꯣꯡꯆꯠ ꯑꯗꯨꯒꯤ ꯁꯦꯝ ꯁꯥꯕ ꯍꯧꯔꯦ ꯑꯃꯁꯨꯡ ꯃꯇꯝ ꯆꯥꯅ ꯂꯥꯛꯀꯅꯤ ꯍꯥꯏꯕ ꯆꯤꯊꯤ ꯑꯃꯁꯨ ꯏꯈ꯭ꯔꯦ꯫ ꯑꯍꯤꯡ ꯇꯨꯝꯕ ꯍꯤꯞꯄ ꯃꯆꯦꯠ ꯑꯣꯏꯅꯈ꯭ꯔꯕ ꯅꯩꯅꯕꯒꯤ ꯈꯟꯅꯕꯒꯤ ꯃꯇꯥꯡꯅꯤ꯫ ꯇꯥꯡ 20ꯗ ꯒꯚꯔꯟꯃꯦꯟꯠ ꯍꯥꯎꯁꯇ ꯑꯅꯤꯔꯛꯁꯨꯕ ꯑꯣꯏꯅ ꯑꯃꯨꯛ ꯆꯠꯄꯁꯤ ꯃꯍꯥꯔꯥꯖ, ꯁꯦꯀ꯭ꯔꯦꯇꯔꯤ ꯑꯃꯁꯨꯡ ADC ꯃꯈꯣꯏ ꯑꯍꯨꯝꯅꯤ꯫ ꯀꯦꯃꯦꯔꯥꯃꯦꯟ ꯌꯥꯎꯗꯦ, ꯄ꯭ꯔꯦꯁ ꯔꯤꯄ꯭ꯔꯖꯦꯟꯇꯦꯇꯤꯚꯅꯆꯤꯡꯕ ꯌꯥꯎꯍꯟꯗꯦ꯫ ꯇꯥꯏꯠ ꯁꯦꯀ꯭ꯌꯨꯔꯤꯇꯤꯗ ꯊꯕꯛ ꯇꯧꯕꯅꯤ꯫ ꯁꯦꯝꯗꯣꯛ ꯁꯥꯗꯣꯛꯂꯕ ꯃꯈꯣꯏꯒꯤ ꯀꯣꯄꯤꯒ ꯌꯥꯔꯤꯕ ꯃꯈꯩ ꯆꯥꯁꯤꯟꯅꯅ ꯁꯦꯝꯗꯣꯛꯄ ꯌꯥꯕ ꯗꯔꯀꯥꯔ ꯑꯣꯏꯕꯁꯤꯡ ꯍꯥꯞꯆꯤꯜꯂꯦ꯫ ꯊꯣꯏꯗꯣꯛꯅ ꯁꯥꯔꯚꯤꯁ ꯄ꯭ꯔꯣꯇꯦꯛꯁꯟ, ꯀꯁꯇꯝꯒꯤ ꯋꯥꯐꯝ ꯑꯁꯤꯅꯆꯤꯡꯕ ꯑꯁꯤꯗ ꯃꯔꯨ ꯑꯣꯏꯅ ꯌꯦꯡꯁꯤꯜꯂꯤ꯫ ꯄ꯭ꯔꯤꯚꯤ ꯄꯔꯁꯀꯤ ꯋꯥꯗꯤ ꯅꯤꯌꯣꯝ ꯑꯃꯒꯤ ꯃꯇꯨꯡ ꯏꯟꯅ ꯁ꯭ꯇꯦꯠꯀꯤ ꯀꯥꯔꯤꯕ ꯔꯦꯚꯦꯅ꯭ꯌꯨꯒꯤ ꯃꯇꯨꯡ ꯏꯟꯅ ꯆꯠꯂꯤ꯫ ꯃꯗꯨ ꯄꯥꯔꯒꯗꯤ ꯕꯨꯙꯆꯟꯗ꯭ꯔꯒꯤ ꯆꯍꯤ ꯑꯃꯒꯤ ꯂꯨꯄꯥ 2,48,000 ꯂꯣꯝ ꯊꯣꯛꯄꯅꯤ꯫ ꯑꯗꯨꯕꯨ ꯂꯥꯈ 3ꯗ ꯂꯦꯞꯄ ꯇꯥꯈꯤ꯫ ꯍꯦꯟꯒꯠꯂꯛꯏꯕ 52,000 ꯑꯁꯤ ꯄꯇꯦꯜꯅ ꯁ꯭ꯔꯤ ꯄ꯭ꯔꯀꯥꯁꯀꯤ ꯀꯨꯁꯤꯗ ꯀꯣꯝꯊꯣꯛꯄꯅꯤ꯫ ꯕꯨꯙꯆꯟꯗ꯭ꯔꯅ ꯃꯁꯥꯒꯤꯗꯃꯛ ꯁꯤꯂꯣꯡꯒꯤ ꯑꯃꯁꯨꯡ ꯒꯨꯋꯥꯍꯥꯇꯤꯒꯤ ꯃꯅꯤꯄꯨꯔ ꯔꯥꯖꯕꯥꯔꯤ, ꯃꯁꯥꯅ ꯂꯩꯔꯤꯕ ꯀꯣꯅꯨꯡꯒꯤ ꯂꯝ ꯄꯨꯝꯅꯃꯛ ꯃꯥꯒꯤ ꯑꯣꯏꯒꯦ ꯍꯥꯏꯔꯕꯁꯨ ꯀꯔꯤꯃꯠꯇ ꯕꯦꯔꯥ ꯇꯧꯔꯝꯃꯣꯏꯗꯕꯒꯤ ꯋꯥꯈꯜ ꯂꯩꯔꯝꯕꯅꯤ꯫ ꯌꯨꯅꯤꯌꯟꯒꯤ ꯋꯥꯈꯜꯗ ꯃꯍꯥꯔꯥꯖ ꯕꯨꯙꯆꯟꯗ꯭ꯔꯅ ꯃꯗꯨ ꯐꯥꯎꯕ ꯀꯔꯥꯝ ꯃꯤꯍꯧꯈꯤꯗꯦ꯫ ꯑꯁꯨꯝ ꯇꯧꯗꯨꯅ ꯇꯥꯡ 20ꯒꯤ ꯗꯤꯁꯀꯁꯟ ꯑꯗꯨ ꯅꯤꯡꯉꯥꯏ ꯕꯦꯔꯥ ꯇꯧꯅꯗꯅ ꯑꯇꯦꯟꯕ ꯃꯇꯝꯒꯤ ꯃꯅꯨꯡꯗ ꯆꯥꯎꯔꯥꯛꯅ ꯂꯣꯏꯁꯤꯜꯂꯦ꯫ ꯇꯥꯏꯞꯀꯤ ꯁꯔꯨꯛꯇ ꯃꯉꯥꯏꯔꯦ ꯍꯥꯏꯕ ꯌꯥꯔꯦ꯫ ꯅꯨꯃꯤꯠ ꯑꯗꯨꯒꯤ ꯑꯌꯨꯛ ꯑꯗꯨ ꯍꯔꯥꯎ ꯍꯔꯥꯎꯅ ꯀꯥꯏꯅꯔꯛꯄꯒ ꯂꯣꯏꯅꯅ ꯔꯥꯖꯕꯥꯔꯤꯗ ꯍꯜꯂꯛꯈꯤ꯫ ꯁꯦꯞꯇꯦꯝꯕꯔ 20ꯒꯤ ꯑꯌꯨꯛ ꯎꯅꯗꯨꯅ ꯋꯥꯔꯤ ꯁꯥꯕ ꯑꯁꯤꯅ ꯅꯥꯀꯜ ꯑꯅꯤꯃꯛꯀꯤ ꯑꯣꯏꯅ ꯂꯣꯏꯔꯦ ꯍꯥꯏꯅ ꯂꯧꯅꯔꯕꯅꯤ꯫ ꯑꯗꯨꯕꯨ ꯑꯃꯨꯛ ꯀꯔꯤ ꯋꯥꯈꯟꯗꯒꯤꯅꯣ, ꯒꯕꯔꯅꯔ ꯁ꯭ꯔꯤ ꯄ꯭ꯔꯀꯥꯁꯅ ꯆꯤꯊꯤ ꯑꯃꯃꯨꯛ ꯃꯍꯥꯔꯥꯖ ꯕꯣꯙꯆꯟꯗ꯭ꯔꯗ ꯏꯔꯦ꯫ ꯆꯤꯊꯤ ꯑꯗꯨꯗ ꯏꯔꯤꯕ ꯋꯥꯔꯣꯜꯁꯤꯡꯒꯤ ꯃꯅꯨꯡꯗ ꯃꯍꯥꯔꯥꯖꯅ ꯅꯨꯃꯤꯠ 3ꯅꯤ ꯑꯗꯨꯒꯤ ꯃꯅꯨꯡꯗ ꯊꯃꯣꯏꯗ ꯑꯋꯥꯕ ꯃꯩꯁꯥ ꯂꯥꯡꯈꯤꯕ, ꯁ꯭ꯇꯦꯠ ꯑꯃꯁꯨꯡ ꯄ꯭ꯔꯖꯥꯒꯤꯗꯃꯛ ꯈꯟꯈꯤꯕ ꯃꯍꯥꯔꯥꯖꯀꯤ ꯋꯥꯈꯜ ꯁ꯭ꯔꯤ ꯄ꯭ꯔꯀꯥꯁꯅ ꯃꯨꯟꯅ ꯈꯪꯕ ꯎꯠꯂꯤ꯫ ꯇꯧꯕꯗꯗꯤ ꯏꯟꯗꯤꯌꯥ ꯒꯚꯔꯟꯃꯦꯟꯠꯅ ꯃꯅꯤꯄꯨꯔꯒꯤ ꯇꯨꯡꯒꯤ ꯑꯣꯏꯔꯛꯄ ꯌꯥꯕ ꯐꯤꯕꯝ ꯈꯟꯗꯨꯅ ꯌꯦꯡꯂꯒ ꯁ꯭ꯇꯦꯠ ꯑꯃꯁꯨꯡ ꯃꯍꯥꯔꯥꯖꯀꯤ ꯌꯥꯏꯐꯅꯕꯒꯤꯗꯃꯛꯇꯅꯤ ꯍꯥꯏꯅꯁꯨ ꯄꯜꯂꯤ꯫ ꯆꯤꯊꯤꯒꯤ ꯂꯣꯏꯁꯤꯟꯕ ꯁꯔꯨꯛꯇ ꯑꯁꯨꯝꯅ ꯍꯥꯏꯔꯤ: ꯁ꯭ꯔꯤ ꯄ꯭ꯔꯀꯥꯁ ꯃꯍꯥꯔꯥꯖ ꯎꯅꯕ ꯑꯣꯏꯅ ꯅꯨꯃꯤꯗꯥꯡ ꯋꯥꯏꯔꯝ ꯄꯨꯡ 5 ꯇꯥꯕꯗ ꯂꯥꯛꯆꯒꯦ꯫ ꯃꯍꯥꯔꯥꯖꯅ ꯃꯍꯥꯛꯄꯨ ꯍꯔꯥꯎ ꯍꯔꯥꯎꯅ ꯑꯣꯛꯄꯤꯌꯨ ꯍꯥꯏꯕꯇꯅꯤ꯫ ꯃꯍꯥꯔꯥꯖ ꯕꯨꯙꯆꯟꯗ꯭ꯔꯁꯨ ꯇꯥꯡ 20ꯒꯤ ꯈꯨꯗꯛ ꯑꯗꯨꯃꯛꯇꯗ ꯂꯪꯐꯩꯗ ꯂꯩꯕꯅ ꯃꯔꯝ ꯑꯣꯏꯗꯨꯅ ꯒꯕꯔꯅꯔ ꯑꯃꯕꯨ ꯑꯣꯛꯄꯗ ꯗꯔꯀꯥꯔ ꯑꯣꯏꯕ ꯃꯆꯥꯛ ꯋꯥꯠꯄꯁꯤꯡ ꯄꯟꯕꯒ ꯂꯣꯏꯅꯅ ꯆꯤꯊꯤ ꯑꯃ ꯍꯟꯈꯤ꯫ ꯆꯩꯔꯛ ꯑꯁꯤꯗ ꯑꯦꯟ ꯀꯦ ꯔꯨꯁꯇꯝꯖꯤꯅ ꯑꯊꯨꯕꯗ ꯆꯤꯊꯤ DO number 1578C ꯕꯨꯙꯆꯟꯗ꯭ꯔ ꯃꯍꯥꯔꯥꯖꯀꯤ private secretary mister ꯒꯧꯔꯍꯔꯤ ꯁꯤꯡꯗ ꯃꯈꯥꯒꯤ ꯋꯥꯔꯣꯜ ꯑꯁꯤ ꯌꯥꯎꯕ ꯆꯤꯊꯤ ꯑꯃ ꯏꯔꯛꯈꯤ꯫ ꯑꯌꯨꯛꯇ ꯈꯟꯅꯈꯤꯕꯁꯤꯡꯒꯤ ꯃꯔꯤꯗ ꯃꯍꯥꯔꯥꯖ ꯁꯥꯍꯦꯕꯀꯤ ꯀꯔꯤ ꯀꯔꯝꯕ ꯃꯔꯝ ꯂꯩꯔꯕꯗꯤ ꯃꯗꯨ ꯁꯦꯡꯗꯣꯛꯄꯗ ꯃꯥꯅ ꯉꯝꯕ ꯃꯍꯥꯛꯀꯤ ꯃꯇꯦꯡ ꯂꯧꯔꯕꯗꯤ ꯃꯍꯥꯛ ꯅꯨꯡꯉꯥꯏꯖꯒꯅꯤ꯫ ꯍꯧꯖꯤꯛꯁꯨ ꯃꯇꯝ ꯂꯩꯔꯤ꯫ ꯃꯍꯥꯛꯀꯤ ꯑꯣꯐꯤꯁ ꯅꯠꯇ꯭ꯔꯒ ꯇꯦꯂꯤꯐꯣꯟꯗ ꯋꯥꯔꯤ ꯁꯥꯅꯕ ꯌꯥꯒꯅꯤ꯫ ꯆꯤꯊꯤ ꯑꯁꯤꯒꯤ ꯄꯥꯎꯈꯨꯝ: Confidential letter dated September 20, 1949, from Mr. Gaurahari Singh to Mr. Rustomji ꯍꯥꯏꯅ ꯏꯔꯤ꯫ ꯅꯨꯃꯤꯠ ꯑꯗꯨꯒꯤ ꯅꯨꯃꯤꯗꯥꯡ ꯋꯥꯏꯔꯝ ꯄꯨꯡ 5 ꯇꯥꯕ ꯆꯞ ꯆꯥꯅ ꯒꯕꯔꯅꯔ ꯁ꯭ꯔꯤ ꯄ꯭ꯔꯀꯥꯁ, ꯀꯦ ꯑꯦꯟ ꯔꯨꯁꯇꯝꯖꯤ ꯃꯈꯣꯏꯒꯤ ꯄꯥꯔꯇꯤ ꯃꯤꯁꯛ ꯂꯣꯏꯅꯔꯛꯏ꯫ ꯃꯃꯤꯡꯇꯒꯤ ꯑꯣꯏꯅ ꯂꯥꯛꯄꯗꯤ ꯑꯣꯏꯔꯝꯗꯦ꯫ ꯑꯀꯥꯎꯕ ꯆꯤꯊ ꯅꯥꯟꯊꯕ ꯈꯔ ꯂꯩꯔꯝꯈꯤ꯫ ꯁ꯭ꯔꯤ ꯄ꯭ꯔꯀꯥꯁ ꯃꯁꯥꯅꯁꯨ ꯈꯔ ꯄꯨꯊꯣꯔꯛꯏ꯫ ꯃꯍꯥꯔꯥꯖꯅꯁꯨ ꯈꯔ ꯑꯗꯨꯝ ꯄꯨꯊꯣꯛꯇꯨꯅ ꯈꯟꯅ ꯅꯩꯅꯈꯤ꯫ ꯃꯔꯨꯑꯣꯏꯅ ꯑꯥꯔꯇꯤꯀꯜ 8 ꯑꯗꯨ ꯑꯃꯁꯨꯡ ꯀꯁꯇꯝꯒꯤ ꯃꯇꯥꯡꯗ ꯀꯨꯞꯅ ꯅꯩꯅꯗꯨꯅ ꯍꯥꯞꯆꯤꯟꯈꯤ꯫ ꯂꯣꯟꯗꯥ ꯄꯨꯗꯥ ꯈꯔꯁꯨ ꯑꯣꯟꯊꯣꯛ ꯑꯣꯟꯁꯤꯟ ꯇꯧꯈꯤ꯫ ꯒꯕꯔꯅꯔ ꯁ꯭ꯔꯤ ꯄ꯭ꯔꯀꯥꯁꯅ ꯍꯟꯈ꯭ꯔꯒ ꯀꯦ.ꯑꯦꯟ. ꯔꯨꯁꯇꯝꯖꯤꯁꯨ ꯌꯥꯝꯅ ꯃꯦꯡꯕ ꯂꯣꯟꯗ ꯍꯧꯈꯤꯕ ꯅꯨꯃꯤꯠ ꯈꯔꯅꯤꯗ ꯃꯍꯥꯔꯥꯖꯗ ꯃꯈꯣꯏꯅ ꯇꯧꯈꯤꯕ ꯋꯥꯉꯥꯡ ꯁꯉꯥꯡ, ꯊꯧꯒꯜꯂꯣꯟ ꯀꯥꯏꯕ ꯄꯨꯝꯅꯃꯛ ꯉꯥꯛꯄꯤꯒꯅꯤ ꯍꯥꯏꯕ ꯑꯦꯄꯣꯂꯣꯖꯤꯒꯤ ꯆꯤꯊꯤ ꯑꯃꯁꯨ ꯃꯍꯥꯔꯥꯖꯗ ꯀꯠꯂꯛꯏ꯫ ꯁꯦꯞꯇꯦꯝꯕꯔ 20ꯗ ꯊꯥꯔꯛꯄ ꯒꯕꯔꯅꯔꯒꯤ ꯆꯤꯊꯤ, ꯑꯦꯒ꯭ꯔꯤꯃꯦꯟꯠ ꯁꯥꯏꯟ ꯇꯧꯅꯕ ꯂꯦꯞꯄꯛꯄ ꯇꯥꯡ 21, ꯑꯌꯨꯛ ꯄꯨꯡ 9ꯗ ꯄꯥꯡꯊꯣꯛꯅꯕ ꯃꯇꯝ ꯑꯗꯨ ꯃꯍꯥꯔꯥꯖꯀꯤ ꯍꯛꯆꯥꯡ ꯈꯔ ꯅꯨꯡꯉꯥꯏꯇꯕꯒꯨꯝ ꯇꯧꯗꯨꯅ ꯅꯨꯃꯤꯠ ꯑꯗꯨꯒꯤ ꯅꯨꯡꯊꯤꯜ ꯄꯨꯡ 2:30 ꯇꯥꯕꯗ ꯂꯦꯞꯂꯁꯤ ꯍꯥꯏꯅ ꯇꯥꯡ 21ꯒꯤ ꯑꯌꯨꯛꯇ ꯆꯤꯊꯤ ꯑꯃ ꯄꯤꯈꯤ꯫ ꯃꯍꯥꯔꯥꯖ ꯕꯨꯙꯆꯟꯗ꯭ꯔꯅ ꯂꯦꯞꯈꯤꯕ ꯃꯇꯝ ꯑꯗꯨ ꯁ꯭ꯔꯤ ꯄ꯭ꯔꯀꯥꯁꯅꯁꯨ ꯌꯥꯗꯨꯅ 1949 ꯁꯦꯞꯇꯦꯝꯕꯔ 21ꯒꯤ ꯅꯨꯡꯊꯤꯜ ꯄꯨꯡ 2:30 ꯇꯥꯕ ꯃꯇꯝꯗ ꯑꯦꯒ꯭ꯔꯤꯃꯦꯟꯠ ꯑꯗꯨ ꯁꯥꯏꯟ ꯇꯧꯈꯤ꯫ ꯃꯇꯥꯡ ꯑꯁꯤꯗꯁꯨ ꯄ꯭ꯔꯥꯏꯚꯦꯠ ꯁꯦꯀ꯭ꯔꯦꯇꯔꯤ ꯑꯃꯁꯨꯡ ꯑꯦ.ꯗꯤ.ꯁꯤ ꯃꯈꯣꯏ ꯑꯅꯤꯅ ꯊꯧꯒꯜ ꯇꯧꯏ꯫ ꯁꯍꯤ ꯇꯧꯕ ꯃꯇꯝꯗ ꯄꯥꯔꯇꯤ ꯑꯃꯒꯤ ꯃꯤꯍꯨꯠ ꯑꯣꯏꯔꯤꯕ ꯚꯥꯔꯠ ꯁꯔꯀꯥꯔꯒꯤ ꯃꯤꯅꯤꯁꯇ꯭ꯔꯤ ꯑꯣꯐ ꯁ꯭ꯇꯦꯠꯀꯤ ꯑꯦꯗꯚꯥꯏꯖꯔ ꯚꯤ.ꯄꯤ. ꯃꯦꯅꯟ ꯃꯁꯥ ꯁꯤꯂꯣꯡꯗ ꯌꯥꯎꯕ ꯅꯠꯇꯦ, ꯀꯣꯟꯅ ꯁꯍꯤ ꯂꯧꯕꯅꯤ꯫ ꯁ꯭ꯔꯤ ꯄ꯭ꯔꯀꯥꯁꯅ ꯁꯥꯈꯤ ꯑꯣꯏꯕꯅꯤ꯫ ꯃꯦꯅꯟꯒꯤ ꯁꯥꯏꯟ ꯌꯥꯎꯕ ꯑꯣꯔꯤꯖꯤꯅꯦꯜ ꯀꯣꯄꯤ ꯑꯃ ꯀꯣꯟꯅ ꯏꯝꯐꯥꯜꯗ ꯊꯥꯔꯛꯈꯤꯕꯅꯤ꯫ ꯅꯨꯃꯤꯠ ꯑꯗꯨꯒꯤ ꯒꯕꯔꯅꯔꯒꯤ ꯕꯪꯒꯂꯣꯗ ꯂꯣꯏꯁꯤꯟꯈꯤꯕꯒꯤ ꯊꯕꯛꯇꯤ ꯃꯤꯅꯤꯠ 5ꯗꯒꯤꯅꯤ꯫ ꯊꯨꯅꯃꯛ ꯕꯤꯗꯥꯏ ꯇꯧꯅꯗꯨꯅ ꯔꯥꯖꯕꯥꯔꯤꯗ ꯍꯜꯂꯛꯈꯤ꯫ ꯁꯣꯔ ꯁꯥꯡꯅ ꯍꯣꯟꯗꯣꯛꯇꯨꯅ ꯄꯣꯊꯥꯕ ꯑꯃꯗꯤ ꯐꯪꯂꯦ꯫ ꯑꯗꯨꯕꯨ ꯃꯈꯥ ꯇꯥꯕꯗꯤ ꯀꯞꯀꯗ꯭ꯔꯥ ꯅꯣꯛꯀꯗ꯭ꯔꯥ ꯑꯁꯤꯅꯤ꯫